ꯂꯥꯟꯖꯦꯜꯂꯒ ꯂꯥꯛꯏꯕ ꯃꯩꯇꯩꯁꯤꯡꯁꯦ, ꯁꯤꯁꯤ ꯑꯩꯅ ꯉꯁꯥꯏꯁꯨ ꯍꯥꯏꯖꯕ, ꯃꯤꯅꯨꯡꯁꯤꯒ ꯂꯣꯏꯅꯅ ꯌꯦꯡꯕ ꯑꯃ ꯆꯪꯕꯀꯣ꯫ ꯃꯣꯏꯅ ꯂꯥꯛꯑꯒ ꯑꯉꯝ ꯑꯊꯧꯁꯤꯡꯁꯤꯗꯩꯗ ꯋꯥꯀꯠꯂꯒ ꯇꯥꯕꯗꯨ ꯅꯠꯇꯕ, ꯑꯉꯝ ꯑꯊꯧꯁꯤꯡꯗꯨꯅ ꯆꯠꯄꯤꯔꯀꯥꯟꯗ ꯂꯩꯔꯤꯕ ꯃꯌꯥꯝꯁꯤꯡꯁꯤꯒꯤ ꯑꯋꯥ ꯑꯅꯥꯗꯣ ꯌꯦꯡꯁꯤꯟꯕꯤꯕ ꯑꯃ ꯆꯪꯕ ꯍꯥꯏꯇꯥꯔꯦ꯫ ꯑꯗꯨꯅ ꯑꯩꯈꯣꯏꯒꯤ ꯂꯝꯂꯥꯏꯒꯤ ꯍꯥꯏꯇꯥꯔꯦꯀꯣ, ꯑꯩꯅ ꯂꯩꯖꯔꯤꯕ ꯃꯥꯏꯀꯩꯁꯤꯒꯤ ꯑꯣꯏꯅ ꯒ꯭ꯋꯥꯜꯇꯥꯕꯤ ꯈꯨꯜ ꯑꯅ ꯑꯃ ꯂꯩ꯫ ꯁꯤꯒꯤ ꯒ꯭ꯋꯥꯜꯇꯥꯕꯤ ꯈꯨꯜꯁꯤ ꯍꯟꯗꯛꯀꯤ ꯂꯥꯟꯁꯤꯅ ꯃꯔꯝ ꯑꯣꯏꯔꯀꯥꯟꯗ ꯂꯥꯟꯖꯦꯟꯅꯔꯀꯥꯟꯗ ꯁꯣꯃꯨꯡꯗ ꯈꯔ ꯂꯩ, ꯅꯣꯉꯥꯗꯥꯗ ꯈꯔ ꯂꯩ, ꯑꯗꯒꯤ ꯁꯣꯃꯨꯡꯗꯁꯨ ꯕꯤꯔꯨꯡꯒꯣꯟ ꯀꯣꯂꯦꯖꯇ ꯈꯔ ꯂꯩ, ꯁꯨꯃꯥꯏꯅ ꯑꯍꯨꯝ ꯊꯣꯛꯅ ꯂꯩ ꯍꯥꯏꯇꯥꯔꯦ꯫ ꯁꯤꯒꯤ ꯂꯩꯔꯤꯕꯁꯤꯡꯁꯦ ꯁꯤꯗꯩꯗ ꯆꯠꯄꯤꯔꯀꯥꯟꯗ ꯅꯣꯏ ꯀꯩ ꯋꯥꯠꯂꯤ, ꯀꯃꯥꯏꯅ ꯇꯧꯔꯤ ꯍꯥꯏꯁꯦ ꯍꯪꯕꯤꯕ ꯑꯃ ꯆꯪꯕ ꯍꯥꯏꯇꯥꯔꯦ꯫ ꯍꯟꯗꯛꯀꯤ ꯅꯤꯉꯣꯜ ꯆꯥꯛꯀꯧꯕꯒꯤꯁꯤ ꯑꯩ ꯅꯨꯃꯤꯠ 5ꯅꯤ 10ꯅꯤ ꯃꯃꯥꯡꯗꯒꯤ ꯃꯣꯏꯗ ꯋꯥꯔꯤ ꯁꯥꯏ꯫ ꯅꯤꯉꯣꯜ ꯆꯥꯛꯀꯧꯕꯗꯣ ꯑꯩꯒꯤ ꯌꯨꯝꯗꯒꯤ ꯑꯩꯒꯤ ꯏꯆꯟꯅꯨꯄꯤ ꯑꯃ ꯃꯌꯨꯝ ꯄꯥꯟꯈꯤꯕꯗꯨ ꯍꯧꯖꯤꯛ ꯅꯤꯉꯣꯜ ꯆꯥꯛꯀꯧꯕꯁꯤꯗꯩꯗ ꯔꯤꯂꯤꯐꯇ ꯂꯥꯛꯑꯀꯥꯟꯗ ꯆꯥꯛꯀꯧꯕꯗꯨꯗꯤ ꯅꯨꯡꯉꯥꯏꯔꯣꯏꯗꯕꯅꯤꯅ, ꯂꯥꯛꯑꯣ, ꯑꯩꯈꯣꯏ ꯌꯨꯝꯗ ꯀꯧꯔꯒꯦ, ꯃꯌꯥꯝ ꯄꯨꯟꯅ ꯂꯥꯛꯃꯤꯟꯅꯔꯒ ꯍꯥꯎ ꯍꯥꯎꯇꯕ ꯆꯔꯥ ꯑꯃ ꯆꯥꯃꯤꯟꯅꯔꯁꯤꯅ ꯍꯥꯏ ꯀꯥꯟꯗ ꯃꯤ ꯃꯃꯤꯡ ꯑꯃ ꯄꯤꯈꯠꯂꯛꯑꯦ꯫ ꯅꯣꯡ ꯅꯤꯅꯤ ꯂꯩꯔꯒ ꯑꯃꯨꯛ ꯑꯩꯈꯣꯏ ꯁꯤꯗꯩꯗ ꯂꯩꯔꯤꯕ ꯔꯤꯂꯤꯐ ꯀꯦꯝꯞꯇ ꯂꯩꯔꯤꯕ ꯂꯩꯁꯥꯕꯤ ꯃꯆꯥ ꯃꯌꯥꯝꯁꯤꯡꯁꯤꯁꯨ ꯌꯥꯎꯕ ꯀꯩ ꯀꯥꯏ, ꯀꯩꯁꯨ ꯀꯥꯏꯗꯦ, ꯂꯥꯛꯑꯣ꯫ ꯁꯤ ꯀꯤꯌꯔ ꯍꯥꯏꯕꯗꯣ, ꯃꯗꯨ ꯃꯊꯧ ꯇꯥꯕ꯫ ꯑꯗꯨꯒ ꯕꯣꯁ ꯍꯥꯏꯕꯒ ꯃꯤꯌꯥꯝꯒꯤ ꯂꯨꯆꯤꯡꯕ ꯍꯥꯏꯕꯁꯤꯒ ꯑꯅꯤꯁꯤꯒꯤ ꯈꯦꯠꯅꯕꯒꯤ ꯋꯥꯍꯟꯊꯣꯛꯁꯦ, ꯃꯁꯤꯁꯨ ꯑꯩꯈꯣꯏ ꯈꯪꯃꯤꯟꯅꯕ ꯑꯃ ꯆꯪꯕ ꯍꯥꯏꯇꯥꯔꯦ꯫ ꯑꯗꯨꯅ ꯍꯧꯖꯤꯛ ꯂꯩꯔꯤꯕ ꯃꯅꯤꯄꯨꯔꯒꯤ ꯆꯍꯤ 2.5ꯒꯤ ꯑꯋꯥꯕꯁꯤꯗꯩꯗ ꯉꯁꯤ ꯔꯤꯂꯤꯐꯀꯤ ꯂꯩꯔꯤꯕ ꯃꯤ ꯃꯌꯥꯝꯁꯤꯡꯁꯤꯒꯤꯗꯃꯛꯇ ꯃꯅꯤꯄꯨꯔ ꯒꯚꯔꯟꯃꯦꯟꯠꯅ ꯃꯥꯒꯤ ꯅꯤꯉꯣꯜ ꯆꯥꯛꯀꯧꯕꯒꯤ ꯈꯨꯗꯣꯜ ꯑꯃ ꯁꯦꯟꯐꯝ ꯈꯔꯗ ꯑꯣꯏꯔꯁꯨ ꯄꯤꯕꯤꯕꯁꯦ ꯆꯨꯝꯕ꯭ꯔꯥ ꯍꯥꯏꯁꯦ ꯃꯌꯥꯝ ꯅꯩꯅꯍꯟꯖꯅꯤꯡꯉꯤ ꯍꯥꯏꯇꯥꯔꯦ꯫ ꯁꯝꯖꯜꯂꯛꯑꯀꯥꯟꯗ ꯑꯩꯈꯣꯏ ꯃꯅꯤꯄꯨꯔꯁꯦ ꯕ꯭ꯔꯤꯇꯤꯁꯅ ꯃꯅꯤꯄꯨꯔ ꯂꯧꯁꯤꯟꯈꯤꯕ ꯅꯨꯃꯤꯠꯇꯒꯤ ꯑꯗꯨꯝ ꯍꯧꯖꯤꯛ ꯐꯥꯎ ꯃꯔꯥꯏꯕꯛ ꯊꯤꯔꯒ ꯂꯥꯛꯏ ꯍꯥꯏꯇꯥꯔꯦ꯫ ꯁꯣꯛ 1949ꯗ ꯑꯃꯨꯛ ꯑꯩꯈꯣꯏꯁꯦ ꯏꯟꯗꯤꯌꯥꯒꯤ ꯃꯅꯨꯡꯗ ꯑꯃꯨꯛ ꯂꯩꯈ꯭ꯔꯦ꯫ 1972ꯗ ꯑꯩꯈꯣꯏꯁꯤ ꯎꯆꯤꯟ ꯅꯥꯆꯤꯟꯅ ꯑꯩꯈꯣꯏꯁꯤ ꯀꯩꯅꯣ ꯐꯪꯉꯦ, ꯁ꯭ꯇꯦꯠꯍꯨꯗ ꯑꯃꯨꯛ ꯐꯪꯉꯦ꯫ ꯂꯩꯕꯥꯛ ꯑꯃ ꯑꯣꯏꯅ ꯂꯩꯖꯔꯝꯕꯗꯣ ꯄꯥꯔꯠ Cꯅꯦꯅ ꯑꯃꯨꯛ 1949ꯁꯤꯗꯩꯗ ꯍꯟꯊꯔꯒ ꯊꯝꯕꯤꯔꯦ꯫ ꯃꯤꯌꯥꯝꯒꯤ ꯏꯍꯧꯒ ꯂꯣꯏꯅꯔꯀꯥꯟꯗ 1972ꯗ ꯑꯩꯈꯣꯏꯁꯤ ꯁ꯭ꯇꯦꯠꯍꯨꯗ ꯑꯃꯨꯛ ꯐꯪꯉꯦ꯫ ꯀꯌꯥꯃꯨꯛ ꯌꯥꯝꯅ ꯑꯩꯈꯣꯏꯁꯦ ꯂꯥꯏꯕꯛ ꯊꯤꯒꯦꯗ, ꯃꯇꯝꯗꯨꯗꯩꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ ꯀꯣ, ꯍꯧꯖꯤꯛ ꯏꯟꯗꯤꯌꯥꯟ ꯅꯦꯁꯅꯦꯜ ꯀꯣꯡꯒ꯭ꯔꯦꯁ ꯍꯥꯏꯁꯦ, ꯁꯤꯁꯤꯒꯤ ꯃꯥꯒꯤ ꯄ꯭ꯔꯁꯤꯗꯦꯟ ꯑꯣꯏꯕ ꯍꯋꯥꯏꯕꯝ ꯅꯤꯂꯃꯅꯤ, ꯁꯤꯒ ꯄꯨꯜꯂꯀꯥꯟꯗ, ꯁꯤꯁꯤꯅ ꯅꯥꯀꯜ ꯑꯃ ꯂꯩꯔꯀꯥꯟꯗ, ꯑꯩꯈꯣꯏꯒꯤ ꯌꯨꯅꯥꯏꯇꯦꯗ ꯅꯥꯒꯥ ꯏꯟꯇꯤꯒ꯭ꯔꯦꯁꯟ ꯀꯥꯎꯟꯁꯤꯜ ꯑꯅ, UNIC, ꯁꯤꯁꯤꯒ ꯑꯦꯒ꯭ꯔꯤꯃꯦꯟ ꯑꯃ ꯏꯅ ꯊꯣꯛꯑꯦ꯫ ꯀꯃꯥꯏꯅ ꯏꯅ ꯊꯣꯛꯀꯦꯗ, ꯅꯥꯒꯥꯁꯤꯡ ꯄꯨꯜꯂꯒ ꯂꯩꯈꯤꯕꯁꯦ, ꯃꯅꯤꯄꯨꯔꯒꯤ ꯁꯔꯨꯛꯇ ꯂꯩꯔꯤꯕ ꯅꯥꯒꯥ ꯇꯥꯕ ꯂꯝꯁꯤꯡ, ꯅꯥꯒꯥꯂꯦꯟꯒꯤ, ꯑꯗꯒꯤ ꯑꯔꯨꯅꯥꯆꯜꯒꯤ, ꯁꯨꯃꯥꯏꯅ ꯄꯨꯜꯂꯒ ꯃꯅꯤꯄꯨꯔꯒꯤ ꯉꯝꯈꯩ ꯀꯥꯏꯖꯔꯁꯨ ꯅꯥꯒꯥ ꯃꯌꯥꯝ ꯄꯨꯜꯂꯒ ꯂꯩꯈꯤꯕꯁꯦ, ꯁꯤꯗꯩꯗ ꯏꯟꯗꯤꯌꯥꯟ ꯅꯦꯁꯅꯦꯜ ꯀꯣꯡꯒ꯭ꯔꯦꯁꯁꯦ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯁꯤꯅ ꯑꯌꯦꯠꯄ ꯑꯃꯠꯇ ꯂꯩꯇꯦ꯫ ꯃꯁꯦ ꯑꯦꯟꯇꯤ ꯄꯥꯔꯇꯤꯁꯨ ꯅꯠꯇꯦ, ꯑꯦꯟꯇꯤ ꯅꯦꯁꯅꯦꯜ ꯑꯣꯏꯕꯁꯨ ꯅꯠꯇꯦ, ꯑꯗꯨꯒ ꯑꯦꯟꯇꯤ ꯁ꯭ꯇꯦꯠ ꯑꯣꯏꯕꯁꯨ ꯅꯠꯇꯦꯅ ꯁꯣꯏ ꯇꯧꯅ ꯊꯣꯛꯈꯤ ꯑꯥꯒꯁꯀꯤ ꯇꯥꯡ 4ꯗ꯫ ꯉꯁꯤꯐꯥꯎ ꯑꯃꯨꯀꯣꯅꯒ ꯑꯥꯒꯁꯀꯤ ꯇꯥꯡ 4ꯗ ꯉꯁꯤ ꯑꯣꯕꯖꯥꯔꯕ ꯇꯧꯔꯛꯏꯁꯦ, ꯃꯁꯤ ꯍꯥꯏꯔꯤꯕ ꯏꯟꯁꯤꯗꯦꯟꯁꯤꯒ ꯃꯔꯤ ꯂꯩꯅꯔꯒ ꯄꯣꯂꯤꯇꯤꯀꯦꯜꯂꯤ ꯃꯗꯨ ꯂꯥꯛꯏꯅꯦꯕ꯫ ꯁꯣꯛ 1992ꯗ ꯀꯣꯡꯒ꯭ꯔꯦꯁꯅ ꯃꯅꯤꯄꯨꯔꯁꯦ ꯌꯣꯟꯊꯣꯛꯑꯝꯃꯕ꯭ꯔꯥ ꯍꯥꯏꯁꯦ, ꯑꯗꯨꯋꯥꯏꯗ ꯑꯦꯒ꯭ꯔꯤꯃꯦꯟ ꯑꯃ ꯂꯩ, ꯑꯗꯨꯗꯒꯤꯅꯤ ꯔꯤꯁꯥꯡ ꯀꯩꯁꯤꯡ ꯂꯥꯛꯇꯅ ꯉꯁꯤ ꯆꯤꯐ ꯃꯤꯅꯤꯁꯇꯔꯒ ꯑꯣꯏꯈ꯭ꯔꯤꯁꯦ꯫ ꯍꯧꯖꯤꯛꯅ ꯑꯃꯨꯛ BJPꯒꯤ MLA ꯈꯔ ꯇꯧꯔꯀꯥꯟꯁꯤꯗꯩꯗ ꯑꯃꯨꯛ ꯃꯅꯤꯄꯨꯔꯁꯦ ꯁꯦꯄꯔꯦꯠ ꯑꯦꯗꯃꯤꯅꯤꯁꯇ꯭ꯔꯦꯁꯟꯒ ꯍꯥꯏꯗꯅ ꯑꯃꯨꯛ ꯂꯥꯛꯏꯅꯦꯕ꯫ ꯑꯩꯈꯣꯏꯒꯤ ꯂꯥꯏꯕꯛꯁꯦ ꯀꯌꯥꯃꯨꯛ ꯌꯥꯝ ꯊꯤꯒꯦꯁꯦ, ꯀꯩꯒꯤ ꯆꯦꯜꯂ ꯁꯑꯣꯝ ꯑꯗꯣ ꯑꯗꯨꯝ ꯇꯧꯕ ꯍꯥꯏꯇꯥꯔꯦꯅꯦ꯫ ꯑꯗꯨꯅ ꯃꯅꯤꯄꯨꯔꯗ, ꯃꯅꯤꯄꯨꯔ ꯊꯨꯒꯥꯏꯕꯒꯤ ꯋꯥꯐꯝꯗ ꯄꯣꯂꯤꯇꯤꯀꯦꯜ ꯄꯥꯔꯇꯤꯁꯤꯡꯅ ꯃꯩꯆꯦꯟꯅꯔꯒ ꯂꯥꯛꯈꯤꯕꯁꯦ ꯍꯟꯗꯛꯀꯤꯁꯤꯅꯁꯨ ꯑꯍꯥꯟꯕ ꯅꯠꯇꯦꯕ꯫ 1972ꯁꯤꯗꯩꯗ ꯑꯃꯨꯛ ꯀꯣꯡꯒ꯭ꯔꯦꯁꯀ ꯍꯧꯖꯤꯛꯀꯤ ꯌꯨꯅꯥꯏꯇꯦꯗ ꯅꯥꯒꯥ ꯏꯟꯇꯤꯒ꯭ꯔꯦꯁꯟ ꯀꯃꯤꯇꯤꯁꯤꯒ, ꯀꯥꯎꯟꯁꯤꯜꯁꯤꯒ ꯑꯦꯒ꯭ꯔꯤꯃꯦꯟ ꯑꯃꯃꯨꯛ ꯏꯅ ꯊꯣꯛꯑꯝꯃꯤꯅꯦꯕ꯫ ꯑꯗꯨꯅ ꯑꯩꯈꯣꯏꯁꯤ ꯀꯔꯤ ꯍꯥꯏꯇꯥꯔꯦ, ꯑꯩꯈꯣꯏꯁꯤ ꯑꯗꯨꯝ ꯕ꯭ꯔꯤꯇꯤꯁꯅ ꯃꯅꯤꯄꯨꯔ ꯂꯧꯁꯤꯟꯈ꯭ꯔꯕ ꯃꯇꯨꯡꯗꯒꯤꯗꯤ ꯏꯃꯥ ꯂꯩꯕꯥꯛ ꯃꯅꯤꯄꯨꯔꯁꯦ ꯃꯔꯥꯏꯕꯛ ꯊꯤꯕꯤ ꯏꯃꯥ ꯑꯃ ꯑꯣꯏꯔꯒ ꯉꯁꯤꯐꯥꯎ ꯂꯥꯛꯏ ꯍꯥꯏꯇꯥꯔꯦ꯫ ꯑꯗꯨꯅ ꯃꯅꯤꯄꯨꯔꯒꯤ ꯂꯩꯔꯤꯕ ꯅꯍꯥꯁꯤꯡꯁꯦ ꯃꯅꯤꯄꯨꯔꯗ ꯊꯣꯛꯈ꯭ꯔꯤꯕ ꯄꯣꯂꯤꯇꯤꯀꯦꯜ ꯏꯚꯦꯟ ꯃꯌꯥꯝꯁꯤꯡꯁꯤꯒꯤ ꯍꯤꯁꯇ꯭ꯔꯤꯁꯦ ꯃꯌꯦꯛ ꯁꯦꯡꯅ ꯈꯪꯉꯀꯥꯟꯗ ꯑꯩꯈꯣꯏ ꯉꯁꯤꯗꯤ ꯌꯥꯝꯅ, ꯀꯩ ꯍꯥꯏꯇꯥꯔꯦ, ꯌꯥꯝꯅ ꯑꯆꯦꯠꯄ ꯐꯤꯔꯦꯞ ꯑꯃꯒ ꯂꯣꯏꯅꯅ ꯑꯩꯈꯣꯏꯁꯦ ꯆꯠꯃꯤꯟꯅꯕ ꯈꯣꯡ ꯊꯥꯡꯕ ꯑꯃ ꯆꯪꯕ꯫ ꯌꯥꯝꯅ ꯂꯥꯏꯕꯛ ꯊꯤꯔꯤꯁꯤ ꯀꯩꯅꯣꯗ, ꯍꯧꯖꯤꯛ ꯔꯤꯂꯤꯐꯀꯤ ꯋꯥꯐꯝꯁꯤꯃꯁꯨ ꯂꯩꯔꯦꯀꯣ꯫ ꯅꯨꯃꯤꯠ ꯈꯔꯅꯤꯒꯤ ꯃꯃꯥꯡꯗ RTI ꯊꯥꯗꯅ ꯃꯗꯨꯗꯩꯗ ꯃꯤꯌꯥꯝꯅ ꯁꯨꯡꯊꯥ ꯊꯥꯖꯔꯣꯏꯗꯕ ꯃꯑꯣꯡꯗ ꯊꯨꯝ ꯂꯩꯔꯝꯕꯒꯤ ꯋꯥꯐꯝꯒ ꯊꯣꯛꯂꯛꯄꯀꯣ, ꯁꯨꯃꯥꯏꯅ ꯂꯩꯈ꯭ꯔꯦ꯫ ꯑꯇꯣꯞꯄ ꯑꯃꯅ ꯑꯃꯨꯛ ꯁꯤꯔꯣꯏ ꯐꯦꯁꯇꯤꯚꯦꯜꯗ ꯄꯥꯎꯃꯤ ꯃꯌꯥꯝ ꯇꯣꯡꯕ ꯒꯥꯔꯤ ꯑꯃ ꯃꯅꯤꯄꯨꯔ ꯊꯥꯕꯒꯤ ꯋꯥꯊꯣꯛ ꯑꯃ ꯊꯣꯛꯈ꯭ꯔꯦ꯫ ꯃꯗꯨꯗꯩꯗ ꯑꯝꯖꯨꯅ, ꯏꯗꯤꯇꯔꯁ ꯒꯤꯜ ꯃꯅꯤꯄꯨꯔꯅ ꯑꯆꯧꯕ ꯊꯧꯗꯥꯡ ꯂꯧꯗꯅ ꯏꯍꯧ ꯃꯌꯥꯝ ꯑꯃ ꯆꯪꯁꯤꯟꯗꯨꯅ ꯂꯩꯈ꯭ꯔꯦ꯫ ꯂꯨꯔꯤꯁꯦ ꯉꯁꯥꯏꯒꯤ RTIꯒꯤ ꯋꯥꯐꯝꯗ ꯑꯣꯏꯒꯦꯔꯥ, ꯑꯃꯗ ꯑꯣꯏꯒꯦꯔꯥ, ꯃꯅꯤꯄꯨꯔ ꯃꯤꯌꯥꯝꯒꯤ ꯈꯣꯜꯂꯥꯎꯁꯦ ꯄꯨꯔꯒ ꯊꯧꯅꯥ ꯐꯅ ꯊꯦꯡꯅꯒꯗꯕ ꯃꯅꯤꯄꯨꯔꯒꯤ ꯂꯨꯞꯁꯦ ꯂꯩꯔꯛꯇꯕ ꯍꯥꯏꯇꯥꯔꯦ꯫ ꯍꯥꯏꯗꯤ ꯀꯩꯅꯣꯁꯤ ꯑꯩꯈꯣꯏ ꯃꯦꯗꯤꯌꯥꯁꯤ ꯐꯣꯔꯠ ꯄꯤꯂꯔꯅꯦ ꯍꯥꯏꯔꯤꯅꯦꯕꯀꯣ꯫ ꯑꯗꯨꯃꯥꯏꯅ ꯄ꯭ꯔꯦꯁꯔ ꯒ꯭ꯔꯨꯞ ꯑꯁꯦ, ꯁꯤꯚꯤꯜ ꯁꯣꯁꯥꯏꯇꯤ ꯑꯣꯔꯒꯅꯥꯏꯖꯦꯁꯟ ꯑꯁꯦ, ꯃꯁꯤ ꯂꯩꯕꯥꯛ ꯑꯃ ꯑꯐꯕ ꯄꯨꯔꯛꯅꯕ ꯍꯣꯠꯅꯕ ꯃꯇꯝꯗ ꯑꯆꯧꯕ ꯊꯧꯗꯥꯡ ꯂꯧꯒꯗꯧꯔꯤꯕ ꯃꯥꯒꯤ ꯑꯍꯨꯝꯁꯨꯕ ꯄꯤꯂꯔ ꯑꯃꯒꯨꯝꯕꯅꯦꯕ ꯃꯁꯦ꯫ ꯑꯗꯨꯅ ꯑꯍꯥꯟꯕ ꯑꯃꯗꯤ ꯑꯅꯤꯁꯨꯕ ꯄꯤꯂꯔꯁꯤꯗꯤ ꯑꯩꯈꯣꯏ ꯊꯥꯖꯐꯝ ꯂꯩꯇ꯭ꯔꯦ, ꯎꯄꯥꯏ ꯂꯩꯇ꯭ꯔꯦ꯫ ꯑꯩꯅ ꯉꯁꯥꯏ ꯍꯥꯏꯖꯔꯤꯗꯨꯅꯤ, 1972ꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒ ꯌꯨꯅꯥꯏꯇꯦꯗ ꯅꯥꯒꯥ ꯏꯟꯇꯤꯒ꯭ꯔꯦꯁꯟ ꯀꯥꯎꯟꯁꯤꯜꯁꯤꯒ ꯑꯦꯒ꯭ꯔꯤꯃꯦꯟ ꯏꯟ ꯊꯣꯛꯑꯀꯥꯟꯗ ꯃꯅꯤꯄꯨꯔꯁꯦ ꯌꯣꯟꯊꯣꯛꯑꯝꯃꯒ ꯆꯞ ꯃꯥꯟꯅꯔꯕꯅꯦꯕ꯫ ꯍꯧꯖꯤꯛꯅ ꯑꯃꯨꯛ MLA ꯀꯥꯔꯤꯕ ꯃꯣꯏ ꯇꯔꯦꯠ ꯅꯤꯄꯥꯟ ꯄꯨꯜ ꯂꯩꯔꯀꯥꯟꯗ ꯉꯁꯤ ꯃꯅꯤꯄꯨꯔꯁꯦ ꯁꯦꯄꯔꯦꯠ ꯑꯦꯗꯃꯤꯅꯤꯁꯇ꯭ꯔꯦꯁꯟ ꯊꯝꯒꯗꯕꯅꯤ, ꯊꯨꯒꯥꯏꯒꯗꯕꯅꯤ ꯍꯥꯏꯕꯒꯤ ꯋꯥꯐꯝ ꯑꯃ ꯂꯥꯛꯑꯕꯅꯦꯕ꯫ ꯑꯗꯨꯅ ꯄꯤꯂꯔ 1ꯒ 2ꯒꯗꯨꯗꯤ ꯑꯩꯈꯣꯏ ꯀꯔꯤꯅꯣꯕ ꯑꯩꯈꯣꯏ ꯁꯤꯗꯩꯗ ꯊꯥꯖꯕ ꯊꯝꯗꯣꯏꯁꯦ? ꯊꯥꯖꯕ ꯊꯝꯒꯗꯕ ꯀꯥꯡꯕꯨꯗꯣ ꯑꯗꯨꯅ ꯉꯁꯤ ꯃꯤꯌꯥꯝꯒꯤ ꯈꯣꯜꯂꯥꯎ ꯄꯨꯈꯠꯂꯛꯇꯕꯒꯤ ꯑꯆꯧꯕ ꯑꯩꯈꯣꯏꯗ ꯑꯍꯣꯕ ꯑꯃ ꯂꯩꯕ꯭ꯔꯥ ꯍꯥꯏꯁꯦ, ꯃꯁꯤꯒꯤ ꯊꯥꯛ ꯑꯃꯗ ꯍꯧꯖꯤꯛꯁꯦ ꯂꯥꯛꯑꯦ ꯍꯥꯏꯇꯥꯔꯦ꯫ ꯑꯗꯨꯅ ꯃꯤꯌꯥꯝꯒꯤ ꯃꯤꯀꯞ ꯃꯤꯔꯥꯎ ꯈꯣꯜꯁꯤꯕꯨ ꯑꯩꯈꯣꯏꯒꯤ ꯄꯥꯝꯕꯣꯝ ꯇꯤꯡꯉꯀꯥꯟꯗ ꯊꯧꯅꯥ ꯐꯅ ꯊꯦꯡꯅꯕꯤꯒꯗꯕ ꯑꯗꯨꯒꯨꯝꯕ ꯃꯅꯤꯄꯨꯔꯗ ꯂꯨꯞ ꯑꯃ, ꯑꯗꯨꯒꯨꯝꯕ ꯀꯥꯡꯂꯨꯞ ꯑꯃ ꯍꯧꯖꯤꯛ ꯌꯥꯝꯅ ꯇꯉꯥꯏ ꯐꯔꯛꯇꯕ꯭ꯔꯥꯅ ꯈꯜꯂꯤ꯫ ꯃꯔꯝꯗꯤ ꯉꯁꯥꯏꯒꯤ RTI ꯊꯥꯕ ꯃꯇꯝꯗ ꯃꯤꯌꯥꯝꯅ ꯊꯥꯖꯔꯣꯏꯗꯕ ꯃꯑꯣꯡꯗ ꯊꯨꯝ ꯂꯩꯔꯝꯃꯦ ꯍꯥꯏꯕ ꯋꯥꯐꯝꯗꯨꯗꯩꯗ ꯀꯅꯥꯝꯇ ꯀꯔꯤꯝꯇ ꯆꯦꯛꯃꯨꯛ ꯂꯥꯎꯗꯅ ꯄꯣꯂꯤꯇꯤꯀꯦꯜ ꯄꯥꯔꯇꯤ ꯑꯣꯏꯒꯦꯔꯥ, CSO ꯑꯣꯏꯒꯦꯔꯥ, ꯏꯁꯤꯡꯗ ꯂꯩꯇꯨꯝ ꯊꯥꯗꯕꯗꯧꯅ ꯑꯍꯥꯟꯕꯒꯤ ꯃꯈꯣꯜꯗꯨ ꯍꯧꯔꯝꯃꯒ ꯆꯨꯞ ꯂꯨꯞꯈꯤꯕꯗꯣ, ꯃꯗꯨꯒꯤ ꯊꯥꯛꯇ ꯂꯩꯔꯛꯏꯁꯦ꯫ ꯁꯤꯁꯤꯅ ꯉꯁꯤ ꯔꯤꯂꯤꯐ ꯀꯦꯝꯞꯇ ꯂꯩꯔꯤꯕ ꯏꯆꯤꯜ ꯏꯅꯥꯎ ꯃꯌꯥꯝꯁꯤꯡꯒꯤꯁꯨ ꯂꯥꯏꯕꯛ ꯅꯣꯡꯗꯝꯁꯦ ꯊꯤꯕꯅꯦꯅ ꯑꯩꯗꯤ ꯂꯧꯅꯤꯡꯉꯦ ꯍꯥꯏꯇꯥꯔꯦ꯫ ꯑꯗꯨꯅ ꯑꯩꯈꯣꯏ ꯍꯧꯈꯤꯕꯅ ꯍꯧꯈ꯭ꯔꯦ, ꯂꯥꯛꯀꯗꯕ ꯅꯨꯃꯤꯠꯁꯤꯡꯁꯤꯗꯩꯗ ꯌꯥꯏꯐꯕ ꯃꯅꯤꯄꯨꯔ ꯑꯃꯒꯤ, ꯑꯗꯨꯒ ꯑꯩꯈꯣꯏꯒꯤ ꯃꯄꯥꯡꯒꯜ ꯀꯟꯕ ꯈꯨꯟꯅꯥꯏ ꯑꯃ ꯁꯦꯝꯒꯠꯅꯕꯒꯤꯗꯃꯛꯇ ꯑꯩꯈꯣꯏ ꯊꯃꯣꯏ ꯁꯦꯡꯅ ꯀꯠꯊꯣꯛꯃꯤꯟꯅꯁꯤ, ꯑꯩꯈꯣꯏ ꯊꯃꯣꯏ ꯁꯦꯡꯅ ꯍꯣꯠꯅꯃꯤꯟꯅꯁꯤ ꯍꯥꯏꯕ ꯋꯥꯐꯝꯁꯦ꯫ ꯑꯣꯖꯥ ꯀꯪꯂꯩꯗ ꯂꯥꯛꯆꯒꯦ꯫ ꯑꯩꯈꯣꯏꯒꯤ IDPꯁꯤꯡꯒꯤ ꯑꯩꯈꯣꯏꯒꯤ ꯀ꯭ꯔꯥꯏꯁꯤꯁ ꯍꯥꯏꯕ ꯇꯥꯔꯦ, ꯋꯥꯊꯣꯛ ꯍꯥꯏꯕ ꯇꯥꯔꯦ, ꯃꯁꯤ ꯃꯈꯣꯏꯅꯗꯤ ꯅꯠꯇꯕꯗ ꯑꯩꯈꯣꯏꯒꯤ ꯒꯚꯔꯟꯃꯦꯟꯠꯀꯤ ꯁꯥꯏꯠꯇꯒꯤ ꯄꯤꯊꯔꯛꯏꯕ, ꯑꯩꯈꯣꯏ ꯏꯃꯥꯅꯁꯨ ꯊꯝꯕꯤꯈ꯭ꯔꯦ, ꯑꯩꯈꯣꯏꯒꯤ ꯁꯦꯟꯊꯪ ꯅꯠꯇ꯭ꯔꯒꯅ ꯑꯩꯈꯣꯏꯒꯤ ꯒꯚꯔꯟꯃꯦꯟꯠꯀꯤ ꯁꯥꯏꯠꯇꯒꯤ ꯄꯤꯊꯔꯛꯏꯕ ꯁ꯭ꯀꯤꯝ, ꯄ꯭ꯔꯣꯖꯦꯛ ꯅꯠꯇ꯭ꯔꯒꯅ ꯑꯦꯁꯦꯟꯁꯤꯌꯦꯜ ꯀꯃꯣꯗꯤꯇꯤꯁ ꯃꯌꯥꯝꯁꯦ ꯃꯈꯣꯏ ꯃꯁꯥꯗ ꯗꯥꯏꯔꯦꯛ ꯆꯞ ꯆꯥꯅ ꯌꯧꯔꯕ꯭ꯔꯥ ꯍꯥꯏꯕꯁꯤ ꯃꯁꯤ ꯍꯪꯅꯤꯡꯉꯥꯏ ꯑꯣꯏꯕ ꯀꯣꯏꯁꯟ ꯑꯃꯈꯛꯁꯨ ꯂꯩꯔꯤꯕꯅꯤ꯫ ꯀꯨꯏꯗ꯭ꯔꯤꯕꯁꯤꯗ ꯑꯩꯈꯣꯏ ꯋꯥꯊꯣꯛ ꯃꯌꯥꯝ ꯑꯃꯁꯨ ꯊꯦꯡꯅꯈ꯭ꯔꯕꯅꯤ꯫ ꯑꯩꯈꯣꯏꯒꯤ ꯌꯧꯔꯝꯗꯕꯒꯤ ꯃꯇꯥꯡꯗ ꯑꯩꯈꯣꯏꯒꯤ ꯑꯟꯅꯦꯁꯦꯁꯔꯤ ꯑꯣꯏꯕ ꯍꯥꯏꯕ ꯇꯥꯔꯦ, ꯑꯟꯅꯦꯁꯦꯁꯔꯤꯃꯛ ꯍꯥꯏꯕ ꯌꯥꯗ꯭ꯔꯒꯁꯨ ꯌꯥꯝꯅ ꯍꯦꯟꯅ ꯆꯪꯗꯕ ꯌꯥꯗꯕ ꯄꯣꯠ ꯅꯠꯇꯕ ꯄꯣꯠꯇ ꯑꯩꯈꯣꯏ ꯕꯖꯦꯠ ꯑꯦꯁꯇꯤꯃꯦꯠ ꯃꯌꯥꯝ ꯇꯥꯔꯝꯕꯒꯤ ꯄꯣꯠ ꯑꯃꯈꯛꯁꯨ ꯑꯩꯈꯣꯏ ꯏꯀꯨꯏ ꯀꯨꯏꯗꯕꯗꯁꯨ ꯊꯣꯛꯄ ꯑꯩꯈꯣꯏꯅ ꯊꯦꯡꯅꯈ꯭ꯔꯕꯅꯤ꯫ ꯑꯗꯨ ꯑꯣꯏꯇꯥꯔꯒꯗꯤ ꯍꯧꯖꯤꯛꯀꯤ ꯂꯩꯔꯤꯕ ꯑꯦꯁꯦꯟꯁꯤꯌꯦꯜ ꯀꯃꯣꯗꯤꯇꯤꯁꯀꯤ ꯃꯇꯥꯡꯗ ꯑꯩꯈꯣꯏ ꯆꯌꯦꯠꯅꯕ ꯂꯩꯔꯤ꯫ ꯃꯁꯤꯗ ꯗꯥꯏꯔꯦꯛ ꯕꯦꯅꯤꯐꯤꯠ ꯇ꯭ꯔꯥꯟꯁꯐꯔ ꯉꯁꯥꯏꯒꯤ ꯍꯥꯏꯕꯤꯔꯤꯕ ꯄꯦꯅꯦꯂꯤꯁ ꯑꯅꯤꯃꯛꯅꯁꯨ ꯍꯥꯏꯕꯤꯔꯤꯕꯁꯤ ꯃꯁꯤ ꯂꯥꯛꯑꯒꯗꯤ ꯑꯩꯈꯣꯏ ꯈꯤꯇꯪ ꯁꯥꯐꯔꯒꯅꯤ꯫ ꯑꯩꯈꯣꯏꯒꯤ ꯍꯥꯟꯅꯒꯤ ꯂꯩꯔꯝꯕ ꯃꯁꯥ ꯃꯁꯥꯗ ꯐꯖꯅ ꯐꯪꯗꯕꯁꯤꯡꯗꯣ ꯗꯥꯏꯔꯦꯛ ꯕꯦꯅꯤꯐꯤꯠ ꯇ꯭ꯔꯥꯟꯁꯐꯔ ꯑꯣꯏꯇꯥꯔꯗꯤ ꯃꯁꯥ ꯃꯁꯥꯗ ꯗꯥꯏꯔꯦꯛ ꯑꯩꯈꯣꯏ 100% ꯑꯗꯨꯝ ꯐꯪꯕ ꯌꯥꯕꯒꯤ ꯄꯣꯠ ꯑꯃꯈꯛ ꯂꯩꯔꯤꯕꯅꯤ꯫ ꯃꯁꯥꯒꯤ ꯃꯇꯥꯡꯗꯗꯤ ꯑꯣꯖꯥꯒꯤ ꯑꯣꯏꯕ ꯑꯣꯄꯤꯅꯤꯌꯟ ꯀꯃꯥꯏꯅ ꯊꯝꯕꯤꯅꯤꯡꯉꯤ? ꯑꯩꯈꯣꯏꯒꯤ ꯔꯤꯂꯤꯐ ꯀꯦꯝꯞꯀꯤ ꯃꯇꯥꯡꯁꯦ, ꯃꯁꯤ ꯌꯥꯝꯅ ꯆꯦꯛꯁꯤꯟꯅ ꯑꯗꯨꯒ ꯌꯥꯝꯅ ꯃꯤꯅꯨꯡꯁꯤ ꯑꯃꯒ ꯂꯣꯏꯅꯅ ꯑꯩꯈꯣꯏ ꯂꯦꯞꯃꯤꯟꯅꯕ ꯑꯃ ꯆꯪꯕ꯫ ꯇꯁꯦꯡꯅ ꯌꯨꯝ ꯀꯩ ꯊꯥꯗꯣꯛꯑꯀꯥꯟꯗ ꯎꯄꯥꯏ ꯂꯩꯇꯗꯅ, ꯄꯥꯝꯕꯩ ꯂꯩꯇꯕꯗꯒꯤ ꯆꯪꯖꯐꯝ ꯂꯧꯔꯒ ꯂꯩꯕ ꯍꯥꯏꯁꯦ, ꯃꯇꯝ ꯆꯨꯞꯄꯗ ꯃꯁꯦ ꯑꯩꯈꯣꯏꯗ ꯋꯥꯈꯜꯗ ꯑꯁꯨꯛꯀꯤ ꯃꯇꯤꯛ ꯅꯤꯡꯉꯝꯗꯕ ꯑꯃꯒ ꯂꯣꯏꯅꯅ ꯍꯤꯡꯕ ꯑꯗꯨꯒꯨꯝꯕ ꯀꯥꯡꯂꯨꯞ ꯑꯃ ꯑꯣꯏꯔꯤ ꯍꯥꯏꯇꯥꯔꯦꯀꯣ꯫ ꯑꯩꯉꯣꯟꯗ ꯋꯥꯔꯤ ꯂꯤꯕꯤꯈꯤꯕ ꯂꯩ ꯆꯨꯔꯆꯥꯟꯄꯨꯔꯒꯤ ꯏꯆꯤꯜ ꯏꯅꯥꯎꯁꯤꯡꯅ꯫ ꯑꯩꯈꯣꯏꯒꯤ ꯊꯧꯗꯣꯛꯁꯦ ꯊꯣꯛꯑ ꯃꯇꯨꯡꯗ ꯍꯤꯡꯅ ꯍꯤꯡꯅꯕ ꯆꯦꯜꯂꯛꯄꯁꯤꯗꯩꯗ ꯑꯐꯪ ꯑꯐꯪꯕ ꯒꯥꯔꯤꯗ ꯌꯥꯎꯅꯔꯛꯄ꯫ ꯑꯗꯨꯅ ꯏꯃꯨꯡ ꯑꯃꯒꯤ ꯃꯥꯒꯤ ꯂꯩꯔꯤꯕ ꯖꯣꯏꯟ ꯐꯦꯃꯤꯂꯤ ꯑꯣꯏꯅ ꯂꯩꯔꯝꯕ ꯏꯃꯨꯡꯁꯦ ꯁꯤ ꯇꯣꯉꯥꯟ ꯇꯣꯉꯥꯟꯕ ꯒꯥꯔꯤꯗ ꯇꯣꯡꯅꯈꯤꯗꯅ ꯈꯔ ꯑꯃꯅ ꯈꯨꯃꯟ ꯂꯝꯄꯥꯛ ꯌꯧꯈꯤꯕ, ꯈꯔ ꯑꯃꯅ ꯀꯨꯝꯕꯤꯗ ꯂꯩꯍꯧꯕ, ꯑꯦꯛꯖꯥꯝꯄꯜꯒꯤ ꯋꯥꯅꯤꯀꯣ ꯑꯩꯅ ꯍꯥꯏꯖꯔꯤꯁꯦ, ꯈꯔ ꯑꯃꯅ ꯕꯤꯁꯦꯟꯄꯨꯔꯗ ꯂꯩꯕ꯫ ꯑꯗꯨꯅ ꯍꯧꯖꯤꯛꯁꯤ ꯍꯥꯏꯔꯤꯕ ꯖꯣꯏꯟ ꯐꯦꯃꯤꯂꯤꯗꯣ ꯉꯁꯤꯗꯤ ꯇꯣꯉꯥꯟ ꯇꯣꯉꯥꯟꯕ ꯃꯐꯝ ꯑꯃꯗ ꯂꯩꯔꯀꯥꯟꯗ ꯏꯃꯨꯡꯒꯤ ꯊꯧꯗꯣꯛ ꯋꯥꯊꯣꯛ ꯑꯃ ꯊꯣꯛꯂꯛꯄ ꯃꯇꯝꯗ ꯆꯠꯄꯗ ꯋꯥꯕꯒꯤ ꯄꯣꯠꯐꯝ ꯑꯃꯗ ꯍꯧꯖꯤꯛꯁꯨ ꯂꯩꯔꯤꯕꯅꯦꯕ꯫ ꯑꯩꯈꯣꯏꯒꯤ ꯉꯁꯤ ꯁꯤꯗꯩꯗ ꯑꯩꯒ ꯐꯝꯃꯤꯟꯅꯔꯤꯕ ꯑꯩꯈꯣꯏꯒꯤ ꯀꯩꯅꯣꯅ, ꯅꯕꯅ ꯑꯩꯉꯣꯟꯗ ꯅꯣꯡꯃ ꯑꯩꯉꯣꯟꯗ ꯀꯞꯅꯤꯡꯕ ꯐꯥꯎꯈꯩ ꯅꯨꯡꯉꯥꯏꯇꯕ ꯋꯥꯔꯤ ꯑꯃ ꯂꯤꯌꯦ꯫ ꯆꯞ ꯃꯥꯟꯅꯩ, ꯑꯩꯒꯤꯁꯨ ꯏꯆꯥ ꯂꯩ, ꯑꯩꯒꯤ ꯏꯆꯥꯗꯨ ꯀꯥꯡꯅ ꯆꯤꯛꯄꯗꯀꯣ ꯑꯩꯉꯣꯟꯗ ꯅꯨꯡꯉꯥꯏꯇꯕ ꯐꯥꯎꯋꯦ꯫ ꯑꯦ, ꯁꯤꯗꯩꯗ ꯑꯉꯥꯡꯕ ꯗꯥꯛ ꯑꯃ ꯇꯥꯔꯤꯁꯦ, ꯁꯤꯗꯩꯗ ꯑꯉꯥꯡꯕ ꯀꯩꯅꯣꯝꯃ ꯇꯥꯔꯤꯁꯦ ꯀꯥꯡꯅ ꯆꯤꯛꯈꯤꯕ ꯑꯣꯏꯔꯝꯅꯤ, ꯆꯦꯛꯁꯤꯟꯗ꯭ꯔꯤ ꯀꯩꯒꯤꯅꯣ ꯍꯥꯏꯅꯦꯕꯀꯣ꯫ ꯑꯗꯨ ꯔꯤꯂꯤꯐꯇ ꯂꯩꯔꯤꯕ ꯃꯌꯥꯝꯁꯤꯒꯤ ꯃꯥꯒꯤ ꯅꯨꯡꯁꯤꯔꯕ ꯀꯦꯅ ꯃꯧꯅ ꯌꯣꯛꯆꯒꯗꯧꯔꯤꯕ ꯃꯥꯒꯤ ꯃꯆꯥꯗꯨꯅ ꯄ꯭ꯂꯦꯠ ꯑꯃ ꯄꯥꯏꯔꯒꯅꯦ, ꯆꯥꯛ ꯅꯤꯕ ꯆꯠꯄꯗꯅꯦ, ꯃꯃꯥ ꯃꯄꯥꯁꯤꯡꯗꯨꯒꯤ ꯊꯃꯣꯏꯗꯣ ꯀꯥꯏꯌꯦꯕꯀꯣ꯫ ꯄꯥꯎ ꯇꯝꯕꯗ, ꯏꯚꯟ ꯑꯩ ꯍꯧꯖꯤꯛ ꯑꯩꯉꯣꯟꯗ ꯐꯤꯜ ꯇꯧꯔꯤꯁꯦ, ꯃꯁꯤ ꯂꯩꯔꯤꯕ ꯃꯃꯥ ꯃꯄꯥꯗꯨꯗꯗꯤ ꯀꯔꯤ ꯐꯥꯎꯔꯝꯒꯗꯒꯦꯁꯦ ꯃꯅꯤꯄꯨꯔ ꯃꯤꯌꯥꯝꯅ ꯈꯪꯕ ꯑꯃ ꯆꯪꯉꯦꯕ꯫ ꯁꯤꯒ ꯂꯣꯏꯅꯅ ꯑꯩꯈꯣꯏꯁꯦ ꯈꯣꯡ ꯊꯥꯡꯃꯤꯟꯅꯕ ꯑꯃ ꯆꯪꯉꯦ꯫ ꯃꯣꯏꯒꯤ ꯐꯪꯕ ꯆꯦꯡ ꯈꯔ, ꯃꯣꯏꯒꯤ ꯐꯪꯉꯤꯕ ꯍꯋꯥꯏ ꯈꯔꯗꯨ ꯌꯣꯜꯂꯒ ꯆꯥꯔꯒ, ꯃꯗꯨꯅ ꯁꯦꯟꯗꯥꯟꯐꯝ ꯑꯣꯏꯅꯤ ꯀꯥꯏꯅ ꯈꯟꯕ ꯌꯥꯎꯔꯝꯃꯒꯗꯤꯀꯣ, ꯃꯗꯨ ꯄꯥꯞ ꯄꯨꯒꯗꯕ ꯊꯕꯛꯅꯦ ꯍꯥꯏꯇꯥꯔꯦ꯫ ꯂꯩꯔꯤꯕ ꯔꯤꯂꯤꯐꯀꯤ ꯃꯤꯁꯤꯡꯅ ꯀꯔꯤꯝ ꯇꯧꯕ ꯉꯝꯈꯤꯗꯕ ꯌꯥꯏ, ꯉꯥꯡꯕ ꯉꯝꯈꯤꯗꯕ ꯌꯥꯏ, ꯑꯗꯣ ꯄꯥꯞ ꯄꯨꯒꯗꯕ ꯊꯧꯑꯣꯡꯅꯤ, ꯑꯩ ꯇꯧꯕꯤꯒꯅꯣꯁꯦ ꯑꯩ ꯑꯄꯤꯜ ꯇꯧꯖꯅꯤꯡꯉꯦ ꯍꯥꯏꯇꯥꯔꯦ꯫ ꯑꯗꯨꯅ ꯍꯧꯖꯤꯛ ꯗꯥꯏꯔꯦꯛ ꯕꯦꯅꯤꯐꯤꯠ ꯇ꯭ꯔꯥꯟꯁꯐꯔꯁꯦ ꯂꯥꯛꯄꯁꯦ ꯑꯩꯒꯤ ꯃꯥꯏꯀꯩꯗꯒꯤꯗꯤ ꯒꯚꯔꯟꯃꯦꯟꯠꯒꯤ ꯑꯣꯏꯕ ꯔꯥꯏꯠ ꯁ꯭ꯇꯦꯞꯅꯦꯅ ꯈꯜꯂꯤ, ꯑꯆꯨꯝꯕ ꯈꯣꯡꯊꯥꯡꯅꯦꯅ ꯈꯜꯂꯤ꯫ ꯃꯁꯤ ꯂꯥꯛꯄꯒꯤ ꯃꯔꯝꯁꯨ ꯒꯚꯔꯟꯃꯦꯟꯠꯅ ꯌꯥꯝꯅ ꯃꯨꯟꯅ ꯈꯜꯂꯀꯥꯟꯗ ꯇꯧꯔꯝꯒꯅꯦꯅ ꯑꯩ ꯂꯧꯖꯅꯤꯡꯉꯦ ꯍꯥꯏꯇꯥꯔꯦ꯫ ꯑꯗꯨꯅ ꯃꯥꯒꯤ ꯃꯥꯒꯤ ꯐꯪꯐꯝ ꯊꯣꯛꯄ ꯆꯥꯛꯊꯨꯡꯗꯨ ꯃꯁꯥ ꯃꯁꯥꯅ ꯐꯪꯖꯈꯤꯕꯗ ꯑꯩꯈꯣꯏꯗ ꯅꯨꯡꯉꯥꯏꯇꯕ, ꯑꯩꯈꯣꯏꯗ ꯄꯦꯟꯗꯕ ꯂꯩꯐꯝ ꯊꯣꯛꯇꯦꯅ ꯈꯜꯂꯤ꯫ ꯑꯗꯨꯅ ꯁꯤꯒꯨꯝꯕ ꯌꯥꯝꯅ ꯇ꯭ꯔꯥꯟꯁꯄꯦꯔꯦꯟ ꯑꯣꯏꯕ ꯑꯩꯈꯣꯏꯒꯤ ꯁ꯭ꯇꯦꯞ ꯑꯃ ꯒꯚꯔꯟꯃꯦꯟꯠ ꯂꯧꯕꯤꯔꯛꯄꯁꯦ ꯑꯩ ꯊꯥꯒꯠꯆꯅꯤꯡꯉꯦ ꯍꯥꯏꯇꯥꯔꯦ꯫ ꯃꯁꯤ ꯇꯧꯐꯝ ꯊꯣꯛꯄꯅꯤ, ꯇꯧꯕꯤꯌꯨ꯫ ꯑꯗꯨꯒ ꯌꯥꯔꯤꯕ ꯃꯈꯩ ꯌꯥꯝ ꯊꯨꯅ ꯇꯧꯕ ꯑꯗꯨ ꯃꯊꯧ ꯇꯥꯏꯌꯦꯅ ꯈꯜꯂꯦ ꯍꯥꯏꯇꯥꯔꯦꯀꯣ꯫ ꯑꯗ ꯑꯩꯅ ꯂꯥꯛꯆꯅꯤꯡꯉꯤꯕ ꯋꯥꯐꯝꯗꯤ, ꯍꯧꯖꯤꯛ ꯂꯩꯔꯤꯕ ꯃꯤꯁꯤꯡꯁꯦ, ꯔꯤꯂꯤꯐꯇ ꯂꯩꯔꯤꯕ ꯃꯤꯁꯤꯡꯁꯦ, ꯆꯍꯤ 2.5 ꯍꯦꯜꯂꯛꯑꯕ ꯑꯋꯥꯕ ꯈꯥꯡꯉꯕ ꯃꯤꯁꯤꯡꯁꯤꯅ ꯉꯁꯤ ꯁꯨꯏꯁꯥꯏꯗꯀꯤ ꯇꯦꯟꯗꯦꯟꯁꯤ ꯑꯃ ꯋꯥꯡꯅ ꯂꯥꯛꯏꯁꯦ, ꯃꯁꯤ ꯂꯩꯉꯥꯛꯅ ꯌꯥꯝꯅ ꯆꯦꯛꯁꯤꯟꯅ ꯂꯧꯐꯝ ꯊꯣꯛꯑꯦ꯫ ꯑꯗꯨꯅꯕꯨ ꯉꯁꯥꯏꯒꯤ ꯗꯥꯏꯔꯦꯛ ꯕꯦꯅꯤꯐꯤꯠ ꯀꯩꯅꯣꯁꯤ, ꯇ꯭ꯔꯥꯟꯁꯐꯔꯒꯤ ꯃꯥꯒꯤ ꯄꯣꯂꯤꯁꯤ ꯑꯃ ꯂꯥꯛꯏꯁꯦ, ꯂꯥꯛꯄ ꯁꯣꯏꯗꯅ ꯑꯣꯏꯔꯝꯒꯅꯦꯅ ꯈꯟꯖꯩ ꯍꯥꯏꯇꯥꯔꯦ꯫ ꯃꯇꯝ ꯃꯇꯝꯒꯤ ꯑꯣꯏꯕ ꯃꯥꯒꯤ ꯗꯣꯛꯇꯔꯁꯤꯡ, ꯃꯔꯨꯑꯣꯏꯅ ꯁꯥꯏꯀꯣꯂꯣꯖꯤꯒ ꯃꯔꯤ ꯂꯩꯅꯕ ꯍꯥꯏꯇꯥꯔꯦꯀꯣ, ꯑꯗꯨꯒꯨꯝꯕ ꯃꯌꯥꯝ ꯑꯃ ꯊꯥꯕ ꯑꯃ ꯆꯪꯉꯤ꯫ ꯉꯁꯤ ꯁꯨꯏꯁꯥꯏꯗ ꯇꯧꯕ ꯉꯝꯃꯛꯏꯁꯦ, ꯁꯤꯒꯤ ꯊꯥꯛꯁꯦ, ꯃꯁꯥꯅ ꯃꯁꯥꯕꯨ ꯍꯥꯠꯇꯣꯛꯆꯕ ꯉꯝꯃꯛꯏꯁꯦ, ꯁꯤꯒꯤꯁꯤꯅ ꯀꯩꯗꯧꯔꯨꯗꯣꯏꯅꯣ? ꯑꯩꯉꯣꯟꯗ ꯑꯁꯨꯛ ꯌꯥꯝꯅ ꯑꯣꯠꯄꯤꯔꯤꯁꯤꯗꯤ, ꯑꯩꯉꯣꯟꯗ ꯑꯣꯠꯄꯤꯔꯤꯕ ꯃꯌꯥꯝꯁꯤꯡꯗꯣ ꯃꯣꯏꯒꯤ ꯃꯊꯛꯇꯁꯨ ꯑꯩꯅ ꯇꯧꯔꯝꯃꯒꯦꯅ ꯍꯥꯏꯅ ꯈꯜꯂꯛꯄ ꯃꯤꯀꯨꯞ ꯑꯃ ꯂꯥꯛꯄ ꯃꯇꯝꯗꯅꯦ, ꯇꯣꯉꯥꯟ ꯇꯣꯉꯥꯟꯕ ꯀ꯭ꯔꯥꯏꯝ ꯃꯌꯥꯝ ꯑꯃ ꯊꯣꯛꯂꯛꯅꯅꯕꯒꯤ ꯃꯆꯥꯛ ꯑꯃ ꯑꯣꯏꯅꯤ ꯍꯥꯏꯇꯥꯔꯦꯀꯣ꯫ ꯑꯗꯨꯅ ꯁꯤꯒꯤ ꯂꯩꯔꯤꯕ ꯄꯣꯠꯐꯝꯁꯤꯗꯩꯗ ꯍꯧꯔꯛꯏꯕ ꯅꯍꯥ ꯃꯌꯥꯝ ꯂꯥꯟꯅ ꯆꯠꯈꯤꯕ ꯌꯥꯕꯒꯤ ꯃꯆꯥꯛꯁꯨ ꯃꯌꯥꯝ ꯑꯃ ꯂꯩ꯫ ꯉꯁꯤ ꯂꯝꯕꯤꯗ ꯊꯣꯛꯑꯦꯔꯒ ꯁꯔꯞ ꯌꯣꯟꯗꯅ, ꯀꯦꯟꯗꯜ ꯌꯣꯟꯗꯅ ꯂꯩꯔꯤꯕ ꯃꯌꯥꯝꯁꯤꯡꯁꯦ, ꯁꯤ ꯑꯩꯈꯣꯏ ꯄꯨꯛꯅꯤꯡ ꯊꯧꯒꯠꯄꯤꯕ ꯑꯃ ꯆꯪꯉꯤ꯫ ꯁꯤ ꯅꯠꯇꯕ ꯑꯇꯣꯞꯄ ꯂꯥꯡꯐꯥꯡꯒꯤ ꯂꯝꯕꯤ ꯑꯃꯗ ꯆꯠꯈ꯭ꯔꯀꯥꯟꯗꯗꯤ ꯁꯣꯁꯥꯏꯇꯤꯁꯤꯗꯩꯗ ꯌꯥꯝꯅ ꯃꯁꯛ ꯊꯤꯔꯛꯀꯗꯕ ꯃꯌꯥꯝ ꯑꯃꯁꯨ ꯂꯩꯇꯕ ꯅꯠꯇꯦ ꯍꯥꯏꯇꯥꯔꯦ꯫ ꯑꯗꯨꯕꯨ ꯆꯍꯤ 7 ꯈꯨꯟꯇꯥꯛꯄꯒꯤ ꯃꯇꯨꯡꯗ ꯑꯩꯈꯣꯏꯅ ꯈ꯭ꯋꯥꯏꯗꯒꯤ ꯋꯥꯕ ꯇꯥꯡꯀꯛ ꯑꯃ ꯍꯥꯏꯔꯒꯗꯤ, ꯃꯩꯇꯩꯁꯤꯡꯅ ꯈ꯭ꯋꯥꯏꯗꯒꯤ ꯋꯥꯕ ꯇꯥꯡꯀꯛ ꯑꯃ ꯍꯥꯏꯔꯒꯗꯤ ꯉꯁꯤꯒꯤ ꯄꯣꯠꯐꯝꯁꯤꯅꯦꯁꯦ ꯑꯩ ꯍꯥꯏꯖꯅꯤꯡꯉꯦ ꯍꯥꯏꯇꯥꯔꯦ꯫ ꯑꯗꯨꯅ ꯃꯤꯄꯨꯝ ꯈꯨꯗꯤꯡꯃꯛꯅ ꯂꯩꯔꯤꯕ ꯃꯁꯥꯒꯤ ꯃꯔꯝꯗꯝꯗ ꯂꯥꯟꯖꯦꯜꯂꯛꯑꯒ ꯂꯩꯖꯕ, ꯁꯩꯗꯥꯡꯉꯒ ꯂꯩꯕ ꯍꯥꯏꯁꯦ ꯑꯁꯨꯛꯀꯤ ꯃꯇꯤꯛ ꯑꯩꯈꯣꯏꯗ ꯄꯦꯟꯗꯕꯒꯤ ꯊꯥꯛ ꯑꯃ ꯂꯩꯔꯕꯅꯤ꯫ ꯁꯤꯒꯤ ꯊꯥꯛꯁꯦ ꯃꯁꯤ ꯇꯔꯥꯏ ꯇꯔꯥꯏꯕ ꯄꯣꯠꯐꯝ ꯑꯃ ꯑꯣꯏꯔꯣꯏ꯫ ꯁꯤꯡꯅꯕꯗꯁꯨꯅꯦ, ꯃꯁꯤ ꯌꯥꯝꯅ ꯍꯦꯛꯇ ꯇꯔꯥꯏ ꯇꯔꯥꯏꯅꯒ ꯁꯤꯡꯅꯕꯤꯔꯨꯅꯨꯀꯣ, ꯁꯣꯏꯕ ꯃꯌꯥꯝ ꯑꯃ ꯂꯥꯛꯀꯅꯦꯕ꯫ ꯇꯁꯦꯡꯅ ꯁꯤꯡꯅꯔꯛꯑꯗꯤ ꯃꯩꯇꯩ ꯍꯧꯖꯤꯛ 27,000-28 ꯆꯦꯜꯂꯛꯑꯒ ꯂꯩꯔꯤꯕ ꯃꯌꯥꯝꯁꯤꯡꯁꯤꯅꯅꯦ, ꯍꯧꯖꯤꯛ ꯁꯤꯡꯅꯔꯁꯦꯅ ꯁꯤꯡꯅꯔꯛꯑꯗꯤꯀꯣ, ꯂꯩꯉꯥꯛꯁꯨ ꯇꯨꯃꯤꯟꯅ, ꯂꯩꯉꯥꯛꯀ ꯂꯩꯕ ꯉꯝꯒꯩ ꯋꯥꯔꯤ ꯅꯠꯇꯦꯕ꯫ ꯑꯗꯨꯗꯤ ꯏꯆꯝ ꯆꯝꯕ ꯑꯩꯈꯣꯏꯒꯤ ꯀꯦꯟꯗ꯭ꯔ ꯑꯃꯒꯤ ꯀꯩꯒꯤ ꯑꯃꯅꯅꯦ, ꯁꯤꯗꯩꯗ ꯃꯨꯛꯄꯁꯦ, ꯃꯁꯤ ꯇꯧꯗꯕ ꯐꯩ꯫ ꯃꯨꯛꯅꯔꯛꯑꯒꯗꯤ ꯂꯩꯔꯤꯕ ꯔꯤꯂꯤꯐꯀꯤ ꯀꯥꯡꯕꯨꯁꯤꯡꯁꯤꯅ ꯃꯨꯛꯅꯔꯁꯦ ꯌꯥꯎꯅ ꯃꯨꯛꯅꯔꯛꯑꯕꯀꯣ, ꯃꯅꯤꯄꯨꯔꯗ ꯑꯁꯨꯛꯀꯤ ꯃꯇꯤꯛ ꯂꯥꯏꯕꯛ ꯊꯤꯕ ꯊꯧꯗꯣꯛ ꯑꯃ ꯂꯥꯛꯀꯅꯤ ꯍꯥꯏꯕ ꯋꯥꯐꯝꯁꯦ ꯑꯩ ꯑꯍꯥꯟꯕꯒꯤ ꯑꯣꯏꯅ ꯊꯝꯖꯅꯤꯡꯉꯤ ꯍꯥꯏꯇꯥꯔꯦ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯃꯁ꯭ꯋꯥꯏ ꯃꯇꯥꯡ ꯂꯥꯛꯄ ꯃꯇꯝꯗ ꯑꯩꯈꯣꯏꯒꯤ ꯂꯩꯔꯤꯕ ꯑꯩꯈꯣꯏꯒꯤ ꯃꯗꯨꯒꯤ ꯀꯃꯤꯇꯤ ꯑꯣꯔ ꯑꯩꯈꯣꯏ ꯂꯤꯗꯔꯁꯤꯡ ꯍꯥꯏꯕ ꯇꯥꯔꯦ, ꯃꯐꯝꯗꯨꯒꯤ ꯄꯥꯔꯇꯤꯀꯨꯂꯔ ꯑꯦꯔꯤꯌꯥꯗꯨꯒꯤ ꯑꯣꯏꯅ ꯅꯠꯇ꯭ꯔꯒꯅ ꯃꯅꯤꯄꯨꯔꯒꯤ ꯑꯣꯏꯅ ꯄꯨꯂꯞꯀꯤ ꯑꯣꯚꯔꯑꯣꯜ ꯑꯩꯈꯣꯏ ꯌꯦꯡꯕ ꯃꯇꯝꯗ ꯃꯥꯏ ꯃꯥꯏ ꯗꯤꯄꯥꯔꯠꯃꯦꯟꯇꯨꯒꯤ ꯑꯣꯏꯅ ꯇꯧꯔꯤꯕ ꯊꯕꯛ ꯇꯧꯔꯤꯕꯁꯤꯡꯗꯨꯅ ꯑꯩꯈꯣꯏ ꯁꯤꯟꯁꯤꯌꯔꯤꯇꯤ ꯑꯃꯒ ꯂꯣꯏꯅꯅ ꯊꯕꯛ ꯇꯧꯕ ꯑꯃꯁꯨ ꯈꯛꯇꯤ ꯌꯥꯝꯅꯃꯛ ꯆꯪꯉꯤ꯫ ꯁꯤꯟꯁꯤꯌꯔꯤꯇꯤ ꯑꯃꯒ ꯂꯣꯏꯅꯅ ꯊꯕꯛꯇꯣ ꯇꯧꯕ ꯇꯥꯔꯒꯗꯤ ꯍꯥꯏꯔꯤꯕ ꯑꯩꯈꯣꯏꯒꯤ ꯐꯖꯕ ꯁ꯭ꯀꯤꯝ ꯃꯌꯥꯝ ꯑꯃ ꯄꯨꯊꯣꯔꯛꯄ ꯑꯣꯏꯁꯅꯨ, ꯑꯗꯨꯒ ꯑꯩꯈꯣꯏꯒꯤ ꯒꯚꯔꯟꯃꯦꯟꯠꯀꯤ ꯁꯥꯏꯠꯇꯒꯤ ꯑꯐ ꯑꯐꯕ ꯁ꯭ꯇꯦꯞ ꯂꯧꯈꯠꯂꯛ ꯇꯥꯔꯒꯁꯨ ꯃꯗꯨ ꯇꯧꯒꯗꯧꯔꯤꯕ ꯃꯤꯁꯤꯡꯗꯨꯅ ꯍꯥꯏꯕ ꯇꯥꯔꯦ, ꯁꯤꯟꯁꯤꯌꯔꯤꯇꯤ ꯑꯃ ꯂꯣꯏꯅꯅ ꯇꯧꯗ ꯇꯥꯔꯒꯗꯤ ꯃꯗꯨ ꯑꯩꯈꯣꯏꯒꯤ ꯐꯖꯕ ꯁ꯭ꯀꯤꯝꯗꯣ ꯑꯩꯈꯣꯏ ꯐꯖꯗꯕ, ꯌꯥꯝꯅ ꯊꯤꯕ, ꯌꯥꯝꯅ ꯋꯔꯁ ꯑꯣꯏꯕ ꯑꯃꯈꯛꯁꯨ ꯑꯣꯏꯈꯤꯕ ꯌꯥꯕꯒꯤ ꯄꯣꯁꯤꯕꯤꯂꯤꯇꯤ ꯑꯃꯈꯛꯁꯨ ꯂꯩꯔꯤꯕꯅꯤ꯫ ꯀꯟꯀ꯭ꯂꯨꯖꯟ ꯄꯣꯏꯟ ꯑꯣꯖꯥ ꯀꯪꯂꯩꯄꯥꯜꯗ ꯂꯥꯛꯆꯒꯦ꯫ ꯍꯥꯏꯅꯕ ꯑꯃ ꯂꯩꯌꯦ, ꯑꯩꯈꯣꯏꯒꯤ IDPꯁꯤꯡꯅ ꯂꯩꯔꯤꯕ ꯄꯨꯟꯁꯤ ꯃꯍꯤꯡꯁꯦ ꯀꯅꯥꯝꯇꯅ ꯂꯩꯅꯤꯡꯕ ꯅꯠꯇꯦ꯫ ꯂꯥꯏꯕꯛꯇ ꯇꯝꯕꯗꯨꯅ ꯃꯈꯣꯏꯒꯤ ꯈꯨꯗꯣꯡꯆꯥꯗꯕ ꯑꯩꯈꯣꯏꯒꯤ ꯊꯣꯛꯈꯤꯕ ꯀꯣꯟꯐ꯭ꯂꯤꯛꯁꯤꯅ ꯃꯔꯝ ꯑꯣꯏꯔꯀꯥꯟꯗ ꯃꯈꯣꯏꯁꯨ ꯄꯥꯝꯗ ꯄꯥꯝꯗꯅ ꯉꯁꯤꯗꯤ ꯔꯤꯂꯤꯐ ꯀꯦꯝꯞꯇ ꯑꯩꯈꯣꯏ ꯂꯩꯔꯤꯕꯅꯤ꯫ ꯃꯔꯝ ꯑꯗꯨꯅ ꯁ꯭ꯋꯥꯏꯗ ꯑꯩꯈꯣꯏꯒꯤ IDPꯁꯤꯡꯗꯗꯤ ꯑꯩꯈꯣꯏ ꯄꯣꯂꯤꯇꯤꯛꯁ ꯇꯧꯕꯤꯒꯅꯨ ꯍꯥꯏꯕꯒꯤ ꯄꯣꯠ ꯑꯃꯈꯛꯁꯨ ꯂꯩꯕ ꯍꯥꯏꯕ ꯇꯥꯔꯦ꯫ ꯃꯈꯣꯏꯒꯤ ꯄꯤꯊꯔꯛꯏꯕ ꯑꯩꯈꯣꯏꯒꯤ ꯁꯦꯟꯊꯪꯁꯤꯡ ꯑꯣꯔ ꯑꯦꯅꯤ ꯑꯩꯈꯣꯏꯒꯤ ꯃꯈꯣꯏꯒꯤ ꯄꯥꯡꯉꯛꯏꯕ ꯃꯇꯦꯡ ꯑꯣꯏꯔꯣ, ꯑꯩꯈꯣꯏ ꯒꯚꯔꯟꯃꯦꯟꯠꯀꯤ ꯁꯥꯏꯠꯇꯒꯤ, ꯁꯦꯟꯇꯔꯒꯤ ꯁꯥꯏꯠꯇꯒꯤ ꯇꯧꯔꯛꯏꯕꯁꯤꯗꯤ ꯌꯥꯝꯅ ꯁꯦꯡꯅ ꯀ꯭ꯂꯦꯔꯤꯇꯤ ꯑꯃꯒ ꯂꯣꯏꯅꯅ ꯃꯈꯣꯏꯗ ꯐꯪꯍꯟꯕꯤꯕ ꯑꯃꯈꯛꯁꯨ ꯆꯪꯉꯤ꯫ ꯃꯁꯤꯗ ꯑꯩꯈꯣꯏꯒꯤ ꯄꯣꯂꯤꯇꯤꯛꯁ ꯇꯧ ꯂꯩ ꯇꯥꯔꯒꯗꯤ ꯑꯃꯅ ꯑꯃꯗ ꯁꯦꯟꯗꯣꯡ ꯆꯥꯅꯕꯒꯤꯗꯃꯛꯇ ꯍꯣꯠꯅꯔꯒ ꯂꯩ ꯇꯥꯔꯒꯗꯤ ꯃꯈꯣꯏꯗꯁꯨ ꯇꯥꯔꯛꯑꯣꯏ ꯍꯥꯏꯕꯁꯨ ꯍꯥꯏꯅꯤꯡꯉꯥꯏ ꯂꯩꯇꯦ꯫ ꯑꯗꯨꯒ ꯉꯁꯥꯏꯒꯤ ꯑꯩꯈꯣꯏꯒꯤ ꯑꯣꯖꯥ ꯅꯕꯅ ꯄꯟꯕꯤꯈꯤꯕ ꯑꯩꯈꯣꯏꯒꯤ ꯚꯣꯇꯔꯒꯤ ꯃꯇꯥꯡꯗꯣ, ꯃꯁꯤꯁꯨ ꯌꯥꯝꯅ ꯑꯆꯧꯕ ꯏꯁꯨ ꯑꯃꯈꯛꯇꯤ ꯑꯣꯏꯔꯛꯄ ꯌꯥꯕꯒꯤ ꯄꯣꯠ ꯑꯃꯈꯛꯁꯨ ꯂꯩꯔꯤꯕꯅꯤ꯫ 2027ꯗꯁꯨ ꯑꯩꯈꯣꯏ ꯏꯂꯦꯛꯁꯟꯁꯨ ꯂꯩꯔꯤ꯫ ꯑꯗꯨꯒ ꯃꯁꯤꯒ ꯃꯔꯤ ꯂꯩꯅꯅ ꯚꯣꯇꯔꯁꯤꯡꯁꯦ ꯑꯩꯈꯣꯏ ꯁꯣꯝ ꯅꯥꯀꯟꯗ ꯑꯩꯈꯣꯏꯒꯤ ꯂꯩꯔꯤꯕ ꯔꯤꯂꯤꯐ ꯀꯦꯝꯞꯇ ꯂꯩꯔꯤꯕꯁꯤꯒꯤ ꯃꯐꯝꯗ ꯑꯩꯈꯣꯏ ꯚꯣꯇꯔ ꯂꯤꯁ ꯆꯟꯈꯤꯕ ꯇꯥꯔꯒꯗꯤ, ꯃꯈꯣꯏꯁꯦ ꯑꯁꯣꯝ ꯅꯥꯀꯟꯗ ꯚꯣꯇꯔ ꯂꯤꯁ ꯆꯟꯗ ꯇꯥꯔꯒꯗꯤ ꯀꯨꯀꯤꯁꯤꯡꯅ ꯄꯥꯝꯃꯤꯕ ꯁꯦꯄꯔꯦꯠ ꯑꯦꯗꯃꯤꯅꯤꯁꯇ꯭ꯔꯦꯁꯟꯒꯤ ꯄꯣꯠꯁꯦ ꯇꯥꯈꯤꯕ ꯌꯥꯕꯒꯤ ꯄꯣꯠ ꯑꯃꯈꯛꯁꯨ ꯂꯩꯕ ꯍꯥꯏꯕ ꯇꯥꯔꯦ꯫ ꯑꯗꯨꯒ ꯃꯈꯣꯏꯅ ꯍꯥꯟꯅ ꯂꯩꯖꯔꯝꯃꯤꯕ ꯍꯤꯜ ꯑꯦꯔꯤꯌꯥꯗ ꯂꯩꯖꯔꯝꯃꯤꯕ ꯆꯨꯔꯆꯥꯟꯄꯨꯔꯗ ꯂꯩꯔꯝꯃꯤꯕ ꯃꯁꯥꯒꯤ ꯃꯔꯝ, ꯑꯩꯈꯣꯏꯒꯤ ꯃꯁꯥꯒꯤ ꯂꯝꯗꯨꯕꯨ ꯑꯩꯈꯣꯏꯒꯤ ꯌꯣꯟꯈꯤꯕ ꯇꯥꯔꯒꯗꯤ, ꯑꯩꯈꯣꯏꯒꯤ ꯃꯩꯇꯩꯁꯦ ꯑꯩꯈꯣꯏꯒꯤ ꯉꯥꯌꯣꯛ ꯆꯐꯨꯗ ꯊꯝꯕ ꯍꯦꯛ ꯍꯥꯏꯅꯕ, ꯏꯟꯇꯦꯂꯦꯛꯆꯨꯋꯦꯜꯁꯤꯡꯅ, ꯑꯩꯈꯣꯏꯒꯤ ꯑꯍꯜ ꯂꯃꯟꯁꯤꯡꯅ ꯍꯥꯏꯅꯕ ꯉꯥꯌꯣꯛ ꯆꯐꯨꯗ ꯊꯝꯃꯒ ꯂꯩꯕꯒꯤ ꯄꯣꯠꯇ ꯑꯩꯈꯣꯏꯒꯤ ꯇꯝꯄꯥꯛꯀꯤ ꯚꯦꯂꯤ ꯑꯦꯔꯤꯌꯥꯗ ꯈꯛꯇꯃꯛ ꯑꯩꯈꯣꯏꯒꯤ ꯃꯩꯇꯩꯁꯦ ꯂꯩꯕ ꯌꯥꯕꯒꯤ ꯄꯣꯠ ꯑꯃꯈꯛ ꯂꯥꯛꯇꯥꯔꯒꯗꯤ, ꯃꯁꯤꯁꯨ ꯑꯩꯈꯣꯏꯒꯤ ꯇꯨꯡꯗ ꯃꯁꯤꯅ ꯀꯔꯝ ꯀꯔꯝꯕ ꯀꯟꯁꯤꯀ꯭ꯋꯦꯟꯁꯦꯁ ꯊꯣꯛꯂꯛꯄ ꯌꯥꯕꯒꯦ ꯍꯥꯏꯕꯗꯨꯁꯨ ꯑꯩꯈꯣꯏꯒꯤ ꯂꯤꯗꯔꯁꯤꯡꯅ, ꯑꯣꯊꯣꯔꯤꯇꯤꯁꯤꯡꯅꯁꯨ ꯈꯪꯕꯤꯕ ꯑꯃꯈꯛꯁꯨ ꯆꯪꯉꯤ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯃꯤꯌꯥꯝꯒꯤ ꯂꯨꯆꯤꯡꯕ ꯍꯥꯏꯕ ꯑꯃꯒ ꯕꯣꯁ ꯍꯥꯏꯕ ꯑꯃꯒ ꯑꯅꯤꯁꯦ, ꯃꯁꯤ ꯇꯣꯉꯥꯟ ꯇꯣꯉꯥꯟꯕ ꯃꯥꯒꯤ ꯀꯩꯅꯣꯅꯦ, ꯋꯥꯍꯟꯊꯣꯛ ꯂꯩꯀꯣ꯫ IDPꯁꯤꯡꯁꯤꯅ, ꯍꯥꯏꯗꯤ IDPꯒꯅ ꯏꯪꯂꯤꯁꯇ ꯍꯥꯏꯕꯗ ꯃꯌꯥꯝꯁꯤꯡꯁꯦ ꯌꯥꯝ ꯈꯤꯇꯪ ꯂꯥꯏꯅ ꯂꯧꯕꯗꯧꯅꯁꯨ ꯇꯧꯏ꯫ ꯂꯥꯟꯖꯦꯜꯂꯒ ꯂꯥꯛꯏꯕ ꯃꯩꯇꯩꯁꯤꯡꯁꯦ, ꯁꯤꯁꯤ ꯑꯩꯅ ꯉꯁꯥꯏꯁꯨ ꯍꯥꯏꯖꯕ, ꯃꯤꯅꯨꯡꯁꯤꯒ ꯂꯣꯏꯅꯅ ꯌꯦꯡꯕ ꯑꯃ ꯆꯪꯕꯀꯣ꯫ ꯃꯣꯏꯅ ꯂꯥꯛꯑꯒ ꯑꯉꯝ ꯑꯊꯧꯁꯤꯡꯁꯤꯗꯩꯗ ꯋꯥꯀꯠꯂꯒ ꯇꯥꯕꯗꯨ ꯅꯠꯇꯕ, ꯑꯉꯝ ꯑꯊꯧꯁꯤꯡꯗꯨꯅ ꯆꯠꯄꯤꯔꯀꯥꯟꯗ ꯂꯩꯔꯤꯕ ꯃꯌꯥꯝꯁꯤꯡꯁꯤꯒꯤ ꯑꯋꯥ ꯑꯅꯥꯗꯣ ꯌꯦꯡꯁꯤꯟꯕꯤꯕ ꯑꯃ ꯆꯪꯕ ꯍꯥꯏꯇꯥꯔꯦ꯫ ꯑꯗꯨꯅ ꯑꯩꯈꯣꯏꯒꯤ ꯂꯝꯂꯥꯏꯒꯤ ꯍꯥꯏꯇꯥꯔꯦꯀꯣ, ꯑꯩꯅ ꯂꯩꯖꯔꯤꯕ ꯃꯥꯏꯀꯩꯁꯤꯒꯤ ꯑꯣꯏꯅ ꯒ꯭ꯋꯥꯜꯇꯥꯕꯤ ꯈꯨꯜ ꯑꯅ ꯑꯃ ꯂꯩ꯫ ꯁꯤꯒꯤ ꯒ꯭ꯋꯥꯜꯇꯥꯕꯤ ꯈꯨꯜꯁꯤ ꯍꯟꯗꯛꯀꯤ ꯂꯥꯟꯁꯤꯅ ꯃꯔꯝ ꯑꯣꯏꯔꯀꯥꯟꯗ ꯂꯥꯟꯖꯦꯟꯅꯔꯀꯥꯟꯗ ꯁꯣꯃꯨꯡꯗ ꯈꯔ ꯂꯩ, ꯅꯣꯉꯥꯗꯥꯗ ꯈꯔ ꯂꯩ, ꯑꯗꯒꯤ ꯁꯣꯃꯨꯡꯗꯁꯨ ꯕꯤꯔꯨꯡꯒꯣꯟ ꯀꯣꯂꯦꯖꯇ ꯈꯔ ꯂꯩ, ꯁꯨꯃꯥꯏꯅ ꯑꯍꯨꯝ ꯊꯣꯛꯅ ꯂꯩ ꯍꯥꯏꯇꯥꯔꯦ꯫ ꯁꯤꯒꯤ ꯂꯩꯔꯤꯕꯁꯤꯡꯁꯦ ꯁꯤꯗꯩꯗ ꯆꯠꯄꯤꯔꯀꯥꯟꯗ ꯅꯣꯏ ꯀꯩ ꯋꯥꯠꯂꯤ, ꯀꯃꯥꯏꯅ ꯇꯧꯔꯤꯁꯦ ꯍꯪꯕꯤꯕ ꯑꯃ ꯆꯪꯕ ꯍꯥꯏꯇꯥꯔꯦ꯫ ꯍꯟꯗꯛꯀꯤ ꯅꯤꯉꯣꯜ ꯆꯥꯛꯀꯧꯕꯒꯤꯁꯤ ꯑꯩ ꯅꯨꯃꯤꯠ 5ꯅꯤ 10ꯅꯤ ꯃꯃꯥꯡꯗꯒꯤ ꯃꯣꯏꯗ ꯋꯥꯔꯤ ꯁꯥꯏ꯫ ꯅꯤꯉꯣꯜ ꯆꯥꯛꯀꯧꯕꯗꯣ ꯑꯩꯒꯤ ꯌꯨꯝꯗꯒꯤ ꯑꯩꯒꯤ ꯏꯆꯟꯅꯨꯄꯤ ꯑꯃ ꯃꯌꯨꯝ ꯄꯥꯟꯈꯤꯕꯗꯨ ꯍꯧꯖꯤꯛ ꯅꯤꯉꯣꯜ ꯆꯥꯛꯀꯧꯕꯁꯤꯗꯩꯗ ꯔꯤꯂꯤꯐꯇ ꯂꯥꯛꯑꯀꯥꯟꯗ ꯆꯥꯛꯀꯧꯕꯗꯨꯗꯤ ꯅꯨꯡꯉꯥꯏꯔꯣꯏꯗꯕꯅꯤꯅ, ꯂꯥꯛꯑꯣ, ꯑꯩꯈꯣꯏ ꯌꯨꯝꯗ ꯀꯧꯔꯒꯦ, ꯃꯌꯥꯝ ꯄꯨꯟꯅ ꯂꯥꯛꯃꯤꯟꯅꯔꯒ ꯍꯥꯎ ꯍꯥꯎꯇꯕ ꯆꯔꯥ ꯑꯃ ꯆꯥꯃꯤꯟꯅꯔꯁꯤꯅ ꯍꯥꯏ ꯀꯥꯟꯗ ꯃꯤ ꯃꯃꯤꯡ ꯑꯃ ꯄꯤꯈꯠꯂꯛꯑꯦ꯫ ꯅꯣꯡ ꯅꯤꯅꯤ ꯂꯩꯔꯒ ꯑꯃꯨꯛ ꯑꯩꯈꯣꯏ ꯁꯤꯗꯩꯗ ꯂꯩꯔꯤꯕ ꯔꯤꯂꯤꯐ ꯀꯦꯝꯞꯇ ꯂꯩꯔꯤꯕ ꯂꯩꯁꯥꯕꯤ ꯃꯆꯥ ꯃꯌꯥꯝꯁꯤꯡꯁꯤꯁꯨ ꯌꯥꯎꯕ ꯀꯩꯀꯥ, "ꯀꯩꯁꯨ ꯀꯥꯏꯗꯦ, ꯂꯥꯛꯑꯣ"꯫ ꯁꯤ ꯀꯤꯌꯔ ꯍꯥꯏꯕꯗꯣ, ꯃꯗꯨ ꯃꯊꯧ ꯇꯥꯕ꯫ ꯑꯗꯨꯒ ꯕꯣꯁ ꯍꯥꯏꯕꯒ ꯃꯤꯌꯥꯝꯒꯤ ꯂꯨꯆꯤꯡꯕ ꯍꯥꯏꯕꯁꯤꯒ ꯑꯅꯤꯁꯤꯒꯤ ꯈꯦꯠꯅꯕꯒꯤ ꯋꯥꯍꯟꯊꯣꯛꯁꯦ, ꯃꯁꯤꯁꯨ ꯑꯩꯈꯣꯏ ꯈꯪꯃꯤꯟꯅꯕ ꯑꯃ ꯆꯪꯕ ꯍꯥꯏꯇꯥꯔꯦ꯫ ꯑꯗꯨꯅ ꯍꯧꯖꯤꯛ ꯂꯩꯔꯤꯕ ꯃꯅꯤꯄꯨꯔꯒꯤ ꯆꯍꯤ 2.5ꯒꯤ ꯑꯋꯥꯕꯁꯤꯗꯩꯗ ꯉꯁꯤ ꯔꯤꯂꯤꯐꯀꯤ ꯂꯩꯔꯤꯕ ꯃꯤ ꯃꯌꯥꯝꯁꯤꯡꯁꯤꯒꯤꯗꯃꯛꯇ ꯃꯅꯤꯄꯨꯔ ꯒꯚꯔꯟꯃꯦꯟꯠꯅ ꯃꯥꯒꯤ ꯅꯤꯉꯣꯜ ꯆꯥꯛꯀꯧꯕꯒꯤ ꯈꯨꯗꯣꯜ ꯑꯃ ꯁꯦꯟꯐꯝ ꯈꯔꯗ ꯑꯣꯏꯔꯁꯨ ꯄꯤꯕꯤꯕꯁꯦ ꯆꯨꯝꯕ꯭ꯔꯥ ꯍꯥꯏꯁꯦ ꯃꯌꯥꯝ ꯅꯩꯅꯍꯟꯖꯅꯤꯡꯉꯤ ꯍꯥꯏꯇꯥꯔꯦ꯫ ꯁꯝꯖꯜꯂꯛꯑꯀꯥꯟꯗ ꯑꯩꯈꯣꯏ ꯃꯅꯤꯄꯨꯔꯁꯦ ꯕ꯭ꯔꯤꯇꯤꯁꯅ ꯃꯅꯤꯄꯨꯔ ꯂꯧꯁꯤꯟꯈꯤꯕ ꯅꯨꯃꯤꯠꯇꯒꯤ ꯑꯗꯨꯝ ꯍꯧꯖꯤꯛꯐꯥꯎ ꯃꯔꯥꯏꯕꯛ ꯊꯤꯔꯒ ꯂꯥꯛꯏ ꯍꯥꯏꯇꯥꯔꯦ꯫ ꯁꯣꯛ 1949ꯗ ꯑꯃꯨꯛ ꯑꯩꯈꯣꯏꯁꯦ ꯏꯟꯗꯤꯌꯥꯒꯤ ꯃꯅꯨꯡꯗ ꯑꯃꯨꯛ ꯂꯩꯈ꯭ꯔꯦ꯫ 1972ꯗ ꯑꯩꯈꯣꯏꯁꯤ ꯎꯆꯤꯟ ꯅꯥꯆꯤꯟꯅ ꯑꯩꯈꯣꯏꯁꯤ ꯀꯩꯅꯣ ꯐꯪꯉꯦ, ꯁ꯭ꯇꯦꯠꯍꯨꯗ ꯑꯃꯨꯛ ꯐꯪꯉꯦ꯫ ꯂꯩꯕꯥꯛ ꯑꯃ ꯑꯣꯏꯅ ꯂꯩꯖꯔꯝꯕꯗꯣ ꯄꯥꯔꯠ ꯁꯤꯅꯦꯅ ꯑꯃꯨꯛ 1949ꯁꯤꯗꯩꯗ ꯍꯟꯊꯔꯒ ꯊꯝꯕꯤꯔꯦ꯫ ꯃꯤꯌꯥꯝꯒꯤ ꯏꯍꯧꯒ ꯂꯣꯏꯅꯔꯀꯥꯟꯗ 1972ꯗ ꯑꯩꯈꯣꯏꯁꯤ ꯁ꯭ꯇꯦꯠꯍꯨꯗ ꯑꯃꯨꯛ ꯐꯪꯉꯦ꯫ ꯀꯌꯥꯃꯨꯛ ꯌꯥꯝꯅ ꯑꯩꯈꯣꯏꯁꯦ ꯂꯥꯏꯕꯛ ꯊꯤꯒꯦꯗ, ꯃꯇꯝꯗꯨꯗꯩꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ ꯀꯣ, ꯍꯧꯖꯤꯛ ꯏꯟꯗꯤꯌꯥꯟ ꯅꯦꯁꯅꯦꯜ ꯀꯣꯡꯒ꯭ꯔꯦꯁ ꯍꯥꯏꯁꯦ, ꯁꯤꯁꯤꯒꯤ ꯃꯥꯒꯤ ꯄ꯭ꯔꯁꯤꯗꯦꯟ ꯑꯣꯏꯕ ꯍꯋꯥꯏꯕꯝ ꯅꯤꯂꯃꯅꯤ, ꯁꯤꯒ ꯄꯨꯜꯂꯀꯥꯟꯗ, ꯁꯤꯁꯤꯅ ꯅꯥꯀꯜ ꯑꯃ ꯂꯩꯔꯀꯥꯟꯗ, ꯑꯩꯈꯣꯏꯒꯤ ꯌꯨꯅꯥꯏꯇꯦꯗ ꯅꯥꯒꯥ ꯏꯟꯇꯤꯒ꯭ꯔꯦꯁꯟ ꯀꯥꯎꯟꯁꯤꯜ ꯑꯅ, UNIC, ꯁꯤꯁꯤꯒ ꯑꯦꯒ꯭ꯔꯤꯃꯦꯟ ꯑꯃ ꯏꯅ ꯊꯣꯛꯑꯦ꯫ ꯀꯃꯥꯏꯅ ꯏꯅ ꯊꯣꯛꯀꯦꯗ, ꯅꯥꯒꯥꯁꯤꯡ ꯄꯨꯜꯂꯒ ꯂꯩꯈꯤꯕꯁꯦ, ꯃꯅꯤꯄꯨꯔꯒꯤ ꯁꯔꯨꯛꯇ ꯂꯩꯔꯤꯕ ꯅꯥꯒꯥ ꯇꯥꯕ ꯂꯝꯁꯤꯡ, ꯅꯥꯒꯥꯂꯦꯟꯒꯤ, ꯑꯗꯒꯤ ꯑꯔꯨꯅꯥꯆꯜꯒꯤ, ꯁꯨꯃꯥꯏꯅ ꯄꯨꯜꯂꯒ ꯃꯅꯤꯄꯨꯔꯒꯤ ꯉꯝꯈꯩ ꯀꯥꯏꯖꯔꯁꯨ ꯅꯥꯒꯥ ꯃꯌꯥꯝ ꯄꯨꯜꯂꯒ ꯂꯩꯈꯤꯕꯁꯦ, ꯁꯤꯗꯩꯗ ꯏꯟꯗꯤꯌꯥꯟ ꯅꯦꯁꯅꯦꯜ ꯀꯣꯡꯒ꯭ꯔꯦꯁꯁꯦ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯁꯤꯅ ꯑꯌꯦꯠꯄ ꯑꯃꯠꯇ ꯂꯩꯇꯦ꯫ ꯃꯁꯦ ꯑꯦꯟꯇꯤ ꯄꯥꯔꯇꯤꯁꯨ ꯅꯠꯇꯦ, ꯑꯦꯟꯇꯤ ꯅꯦꯁꯅꯦꯜ ꯑꯣꯏꯕꯁꯨ ꯅꯠꯇꯦ, ꯑꯗꯨꯒ ꯑꯦꯟꯇꯤ ꯁ꯭ꯇꯦꯠ ꯑꯣꯏꯕꯁꯨ ꯅꯠꯇꯦꯅ ꯁꯣꯏ ꯇꯧꯅ ꯊꯣꯛꯈꯤ ꯑꯥꯒꯁꯀꯤ ꯇꯥꯡ 4ꯗ꯫ ꯉꯁꯤꯐꯥꯎ ꯑꯃꯨꯀꯣꯅꯒ ꯑꯥꯒꯁꯀꯤ ꯇꯥꯡ 4ꯗ ꯉꯁꯤ ꯑꯣꯕꯖꯥꯔꯕ ꯇꯧꯔꯛꯏꯁꯦ, ꯃꯁꯤ ꯍꯥꯏꯔꯤꯕ ꯏꯟꯁꯤꯗꯦꯟꯁꯤꯒ ꯃꯔꯤ ꯂꯩꯅꯔꯒ ꯄꯣꯂꯤꯇꯤꯀꯦꯜꯂꯤ ꯃꯗꯨ ꯂꯥꯛꯏꯅꯦꯕ꯫ ꯁꯣꯛ 1992ꯗ ꯀꯣꯡꯒ꯭ꯔꯦꯁꯅ ꯃꯅꯤꯄꯨꯔꯁꯦ ꯌꯣꯟꯊꯣꯛꯑꯝꯃꯕ꯭ꯔꯥ ꯍꯥꯏꯁꯦ, ꯑꯗꯨꯋꯥꯏꯗ ꯑꯦꯒ꯭ꯔꯤꯃꯦꯟ ꯑꯃ ꯂꯩ, ꯑꯗꯨꯗꯒꯤꯅꯤ ꯔꯤꯁꯥꯡ ꯀꯩꯁꯤꯡ ꯂꯥꯛꯇꯅ ꯉꯁꯤ ꯆꯤꯐ ꯃꯤꯅꯤꯁꯇꯔꯒ ꯑꯣꯏꯈ꯭ꯔꯤꯁꯦ꯫ ꯍꯧꯖꯤꯛꯅ ꯑꯃꯨꯛ BJPꯒꯤ MLA ꯈꯔ ꯇꯧꯔꯀꯥꯟꯁꯤꯗꯩꯗ ꯑꯃꯨꯛ ꯃꯅꯤꯄꯨꯔꯁꯦ ꯁꯦꯄꯔꯦꯠ ꯑꯦꯗꯃꯤꯅꯤꯁꯇ꯭ꯔꯦꯁꯟꯒ ꯍꯥꯏꯗꯅ ꯑꯃꯨꯛ ꯂꯥꯛꯏꯅꯦꯕ꯫ ꯑꯩꯈꯣꯏꯒꯤ ꯂꯥꯏꯕꯛꯁꯦ ꯀꯌꯥꯃꯨꯛ ꯌꯥꯝ ꯊꯤꯒꯦꯁꯦ, ꯀꯩꯒꯤ ꯆꯦꯜꯂ ꯁꯑꯣꯝ ꯑꯗꯣ ꯑꯗꯨꯝ ꯇꯧꯕ ꯍꯥꯏꯇꯥꯔꯦꯅꯦ꯫ ꯑꯗꯨꯅ ꯃꯅꯤꯄꯨꯔꯗ, ꯃꯅꯤꯄꯨꯔ ꯊꯨꯒꯥꯏꯕꯒꯤ ꯋꯥꯐꯝꯗ ꯄꯣꯂꯤꯇꯤꯀꯦꯜ ꯄꯥꯔꯇꯤꯁꯤꯡꯅ ꯃꯩꯆꯦꯟꯅꯔꯒ ꯂꯥꯛꯈꯤꯕꯁꯦ ꯍꯟꯗꯛꯀꯤꯁꯤꯅꯁꯨ ꯑꯍꯥꯟꯕ ꯅꯠꯇꯦꯕ꯫ 1972ꯁꯤꯗꯩꯗ ꯑꯃꯨꯛ ꯀꯣꯡꯒ꯭ꯔꯦꯁꯀ ꯍꯧꯖꯤꯛꯀꯤ ꯌꯨꯅꯥꯏꯇꯦꯗ ꯅꯥꯒꯥ ꯏꯟꯇꯤꯒ꯭ꯔꯦꯁꯟ ꯀꯃꯤꯇꯤꯁꯤꯒ, ꯀꯥꯎꯟꯁꯤꯜꯁꯤꯒ ꯑꯦꯒ꯭ꯔꯤꯃꯦꯟ ꯑꯃꯃꯨꯛ ꯏꯅ ꯊꯣꯛꯑꯝꯃꯤꯅꯦꯕ꯫ ꯑꯗꯨꯅ ꯑꯩꯈꯣꯏꯁꯤ ꯀꯔꯤ ꯍꯥꯏꯇꯥꯔꯦ, ꯑꯩꯈꯣꯏꯁꯤ ꯑꯗꯨꯝ ꯕ꯭ꯔꯤꯇꯤꯁꯅ ꯃꯅꯤꯄꯨꯔ ꯂꯧꯁꯤꯟꯈ꯭ꯔꯕ ꯃꯇꯨꯡꯗꯒꯤꯗꯤ ꯏꯃꯥ ꯂꯩꯕꯥꯛ ꯃꯅꯤꯄꯨꯔꯁꯦ ꯃꯔꯥꯏꯕꯛ ꯊꯤꯕꯤ ꯏꯃꯥ ꯑꯃ ꯑꯣꯏꯔꯒ ꯉꯁꯤꯐꯥꯎ ꯂꯥꯛꯏ ꯍꯥꯏꯇꯥꯔꯦ꯫ ꯑꯗꯨꯅ ꯃꯅꯤꯄꯨꯔꯒꯤ ꯂꯩꯔꯤꯕ ꯅꯍꯥꯁꯤꯡꯁꯦ ꯃꯅꯤꯄꯨꯔꯗ ꯊꯣꯛꯈ꯭ꯔꯤꯕ ꯄꯣꯂꯤꯇꯤꯀꯦꯜ ꯏꯚꯦꯟ ꯃꯌꯥꯝꯁꯤꯡꯁꯤꯒꯤ ꯍꯤꯁꯇ꯭ꯔꯤꯁꯦ ꯃꯌꯦꯛ ꯁꯦꯡꯅ ꯈꯪꯉꯀꯥꯟꯗ ꯑꯩꯈꯣꯏ ꯉꯁꯤꯗꯤ ꯌꯥꯝꯅ, ꯀꯩ ꯍꯥꯏꯇꯥꯔꯦ, ꯌꯥꯝꯅ ꯑꯆꯦꯠꯄ ꯐꯤꯔꯦꯞ ꯑꯃꯒ ꯂꯣꯏꯅꯅ ꯑꯩꯈꯣꯏꯁꯦ ꯆꯠꯃꯤꯟꯅꯕ ꯈꯣꯡ ꯊꯥꯡꯕ ꯑꯃ ꯆꯪꯕ꯫ ꯌꯥꯝꯅ ꯂꯥꯏꯕꯛ ꯊꯤꯔꯤꯁꯤ ꯀꯩꯅꯣꯗ, ꯍꯧꯖꯤꯛ ꯔꯤꯂꯤꯐꯀꯤ ꯋꯥꯐꯝꯁꯤꯃꯁꯨ ꯂꯩꯔꯦꯀꯣ꯫ ꯅꯨꯃꯤꯠ ꯈꯔꯅꯤꯒꯤ ꯃꯃꯥꯡꯗ RTI ꯊꯥꯗꯅ ꯃꯗꯨꯗꯩꯗ ꯃꯤꯌꯥꯝꯅ ꯁꯨꯡꯊꯥ ꯊꯥꯖꯔꯣꯏꯗꯕ ꯃꯑꯣꯡꯗ ꯊꯨꯝ ꯂꯩꯔꯝꯕꯒꯤ ꯋꯥꯐꯝꯒ ꯊꯣꯛꯂꯛꯄꯀꯣ, ꯁꯨꯃꯥꯏꯅ ꯂꯩꯈ꯭ꯔꯦ꯫ ꯑꯇꯣꯞꯄ ꯑꯃꯅ ꯑꯃꯨꯛ ꯁꯤꯔꯣꯏ ꯐꯦꯁꯇꯤꯚꯦꯜꯗ ꯄꯥꯎꯃꯤ ꯃꯌꯥꯝ ꯇꯣꯡꯕ ꯒꯥꯔꯤ ꯑꯃ ꯃꯅꯤꯄꯨꯔ ꯊꯥꯕꯒꯤ ꯋꯥꯊꯣꯛ ꯑꯃ ꯊꯣꯛꯈ꯭ꯔꯦ꯫ ꯃꯗꯨꯗꯩꯗ ꯑꯝꯖꯨꯅ, ꯏꯗꯤꯇꯔꯁ ꯒꯤꯜ ꯃꯅꯤꯄꯨꯔꯅ ꯑꯆꯧꯕ ꯊꯧꯗꯥꯡ ꯂꯧꯗꯅ ꯏꯍꯧ ꯃꯌꯥꯝ ꯑꯃ ꯆꯪꯁꯤꯟꯗꯨꯅ ꯂꯩꯈ꯭ꯔꯦ꯫ ꯂꯨꯔꯤꯁꯦ, ꯉꯁꯥꯏꯒꯤ RTIꯒꯤ ꯋꯥꯐꯝꯗ ꯑꯣꯏꯒꯦꯔꯥ, ꯑꯃꯗ ꯑꯣꯏꯒꯦꯔꯥ, ꯃꯅꯤꯄꯨꯔ ꯃꯤꯌꯥꯝꯒꯤ ꯈꯣꯜꯂꯥꯎꯁꯦ ꯄꯨꯔꯒ ꯊꯧꯅꯥ ꯐꯅ ꯊꯦꯡꯅꯒꯗꯕ ꯃꯅꯤꯄꯨꯔꯒꯤ ꯂꯨꯞꯁꯦ ꯂꯩꯔꯛꯇꯕ ꯍꯥꯏꯇꯥꯔꯦ꯫ ꯍꯥꯏꯗꯤ ꯀꯩꯅꯣꯁꯤ ꯑꯩꯈꯣꯏ ꯃꯦꯗꯤꯌꯥꯁꯤ ꯐꯣꯔꯠ ꯄꯤꯂꯔꯅꯦ ꯍꯥꯏꯔꯤꯅꯦꯕꯀꯣ꯫ ꯑꯗꯨꯃꯥꯏꯅ ꯄ꯭ꯔꯦꯁꯔ ꯒ꯭ꯔꯨꯞ ꯑꯁꯦ, ꯁꯤꯚꯤꯜ ꯁꯣꯁꯥꯏꯇꯤ ꯑꯣꯔꯒꯅꯥꯏꯖꯦꯁꯟ ꯑꯁꯦ, ꯃꯁꯤ ꯂꯩꯕꯥꯛ ꯑꯃ ꯑꯐꯕ ꯄꯨꯔꯛꯅꯕ ꯍꯣꯠꯅꯕ ꯃꯇꯝꯗ ꯑꯆꯧꯕ ꯊꯧꯗꯥꯡ ꯂꯧꯒꯗꯧꯔꯤꯕ ꯃꯥꯒꯤ ꯑꯍꯨꯝꯁꯨꯕ ꯄꯤꯂꯔ ꯑꯃꯒꯨꯝꯕꯅꯦꯕ ꯃꯁꯦ꯫ ꯑꯗꯨꯅ ꯑꯍꯥꯟꯕ ꯑꯃꯗꯤ ꯑꯅꯤꯁꯨꯕ ꯄꯤꯂꯔꯁꯤꯗꯤ ꯑꯩꯈꯣꯏ ꯊꯥꯖꯐꯝ ꯂꯩꯇ꯭ꯔꯦ, ꯎꯄꯥꯏ ꯂꯩꯇ꯭ꯔꯦ꯫ ꯑꯩꯅ ꯉꯁꯥꯏ ꯍꯥꯏꯖꯔꯤꯗꯨꯅꯤ, 1972ꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒ ꯌꯨꯅꯥꯏꯇꯦꯗ ꯅꯥꯒꯥ ꯏꯟꯇꯤꯒ꯭ꯔꯦꯁꯟ ꯀꯥꯎꯟꯁꯤꯜꯁꯤꯒ ꯑꯦꯒ꯭ꯔꯤꯃꯦꯟ ꯏꯟ ꯊꯣꯛꯑꯀꯥꯟꯗ ꯃꯅꯤꯄꯨꯔꯁꯦ ꯌꯣꯟꯊꯣꯛꯑꯝꯃꯒ ꯆꯞ ꯃꯥꯟꯅꯔꯕꯅꯦꯕ꯫ ꯍꯧꯖꯤꯛꯅ ꯑꯃꯨꯛ MLA ꯀꯥꯔꯤꯕ ꯃꯣꯏ ꯇꯔꯦꯠ ꯅꯤꯄꯥꯟ ꯄꯨꯜ ꯂꯩꯔꯀꯥꯟꯗ ꯉꯁꯤ ꯃꯅꯤꯄꯨꯔꯁꯦ ꯁꯦꯄꯔꯦꯠ ꯑꯦꯗꯃꯤꯅꯤꯁꯇ꯭ꯔꯦꯁꯟ ꯊꯝꯒꯗꯕꯅꯤ, ꯊꯨꯒꯥꯏꯒꯗꯕꯅꯤ ꯍꯥꯏꯕꯒꯤ ꯋꯥꯐꯝ ꯑꯃ ꯂꯥꯛꯑꯕꯅꯦꯕ꯫ ꯑꯗꯨꯅ ꯄꯤꯂꯔ 1ꯒ 2ꯒꯗꯨꯗꯤ ꯑꯩꯈꯣꯏ ꯀꯔꯤꯅꯣꯕ ꯑꯩꯈꯣꯏ ꯁꯤꯗꯩꯗ ꯊꯥꯖꯕ ꯊꯝꯗꯣꯏꯁꯦ? ꯊꯥꯖꯕ ꯊꯝꯒꯗꯕ ꯀꯥꯡꯕꯨꯗꯣ ꯑꯗꯨꯅ ꯉꯁꯤ ꯃꯤꯌꯥꯝꯒꯤ ꯈꯣꯜꯂꯥꯎ ꯄꯨꯈꯠꯂꯛꯇꯕꯒꯤ ꯑꯆꯧꯕ ꯑꯩꯈꯣꯏꯗ ꯑꯍꯣꯕ ꯑꯃ ꯂꯩꯕ꯭ꯔꯥ ꯍꯥꯏꯁꯦ, ꯃꯁꯤꯒꯤ ꯊꯥꯛ ꯑꯃꯗ ꯍꯧꯖꯤꯛꯁꯦ ꯂꯥꯛꯑꯦ ꯍꯥꯏꯇꯥꯔꯦ꯫ ꯑꯗꯨꯅ ꯃꯤꯌꯥꯝꯒꯤ ꯃꯤꯀꯞ ꯃꯤꯔꯥꯎ ꯈꯣꯜꯁꯤꯕꯨ ꯑꯩꯈꯣꯏꯒꯤ ꯄꯥꯝꯕꯣꯝ ꯇꯤꯡꯉꯀꯥꯟꯗ ꯊꯧꯅꯥ ꯐꯅ ꯊꯦꯡꯅꯕꯤꯒꯗꯕ ꯑꯗꯨꯒꯨꯝꯕ ꯃꯅꯤꯄꯨꯔꯗ ꯂꯨꯞ ꯑꯃ, ꯑꯗꯨꯒꯨꯝꯕ ꯀꯥꯡꯂꯨꯞ ꯑꯃ ꯍꯧꯖꯤꯛ ꯌꯥꯝꯅ ꯇꯉꯥꯏ ꯐꯔꯛꯇꯕ꯭ꯔꯥꯅ ꯈꯜꯂꯤ꯫ ꯃꯔꯝꯗꯤ ꯉꯁꯥꯏꯒꯤ RTI ꯊꯥꯕ ꯃꯇꯝꯗ ꯃꯤꯌꯥꯝꯅ ꯊꯥꯖꯔꯣꯏꯗꯕ ꯃꯑꯣꯡꯗ ꯊꯨꯝ ꯂꯩꯔꯝꯃꯦ ꯍꯥꯏꯕ ꯋꯥꯐꯝꯗꯨꯗꯩꯗ ꯀꯅꯥꯝꯇ ꯀꯔꯤꯝꯇ ꯆꯦꯛꯃꯨꯛ ꯂꯥꯎꯗꯅ ꯄꯣꯂꯤꯇꯤꯀꯦꯜ ꯄꯥꯔꯇꯤ ꯑꯣꯏꯒꯦꯔꯥ, CSO ꯑꯣꯏꯒꯦꯔꯥ, ꯏꯁꯤꯡꯗ ꯂꯩꯇꯨꯝ ꯊꯥꯗꯕꯗꯧꯅ ꯑꯍꯥꯟꯕꯒꯤ ꯃꯈꯣꯜꯗꯨ ꯍꯧꯔꯝꯃꯒ ꯆꯨꯞ ꯂꯨꯞꯈꯤꯕꯗꯣ, ꯃꯗꯨꯒꯤ ꯊꯥꯛꯇ ꯂꯩꯔꯛꯏꯁꯦ꯫ ꯁꯤꯁꯤꯅ ꯉꯁꯤ ꯔꯤꯂꯤꯐ ꯀꯦꯝꯞꯇ ꯂꯩꯔꯤꯕ ꯏꯆꯤꯜ ꯏꯅꯥꯎ ꯃꯌꯥꯝꯁꯤꯡꯒꯤꯁꯨ ꯂꯥꯏꯕꯛ ꯅꯣꯡꯗꯝꯁꯦ ꯊꯤꯕꯅꯦꯅ ꯑꯩꯗꯤ ꯂꯧꯅꯤꯡꯉꯦ ꯍꯥꯏꯇꯥꯔꯦ꯫ ꯑꯗꯨꯅ ꯑꯩꯈꯣꯏ ꯍꯧꯈꯤꯕꯅ ꯍꯧꯈ꯭ꯔꯦ, ꯂꯥꯛꯀꯗꯕ ꯅꯨꯃꯤꯠꯁꯤꯡꯁꯤꯗꯩꯗ ꯌꯥꯏꯐꯕ ꯃꯅꯤꯄꯨꯔ ꯑꯃꯒꯤ, ꯑꯗꯨꯒ ꯑꯩꯈꯣꯏꯒꯤ ꯃꯄꯥꯡꯒꯜ ꯀꯟꯕ ꯈꯨꯟꯅꯥꯏ ꯑꯃ ꯁꯦꯝꯒꯠꯅꯕꯒꯤꯗꯃꯛꯇ ꯑꯩꯈꯣꯏ ꯊꯃꯣꯏ ꯁꯦꯡꯅ ꯀꯠꯊꯣꯛꯃꯤꯟꯅꯁꯤ, ꯑꯩꯈꯣꯏ ꯊꯃꯣꯏ ꯁꯦꯡꯅ ꯍꯣꯠꯅꯃꯤꯟꯅꯁꯤ ꯍꯥꯏꯕ ꯋꯥꯐꯝꯁꯦ ꯑꯩ ꯂꯣꯏꯁꯤꯜꯂꯛꯄꯁꯤꯗꯩꯗ ꯑꯩ ꯃꯌꯥꯝꯗ ꯑꯄꯤꯜ ꯇꯧꯖꯅꯤꯡꯉꯦ ꯍꯥꯏꯇꯥꯔꯦ꯫